ꯁ꯭ꯔꯤ ꯔꯥꯃ ꯂꯈꯃꯅꯪ ꯄꯨꯔꯚꯖꯪ ꯔꯘꯨꯕꯔꯪ ꯁꯤꯇꯥꯄꯇꯤꯡ ꯁꯨꯟꯗꯔꯪ ꯀꯥꯀꯨꯁꯊꯪ ꯀꯔꯨꯅꯥꯃꯌꯪ ꯒꯨꯅꯅꯤꯙꯤꯡ ꯕꯤꯄꯔꯄ꯭ꯔꯤꯌꯪ ꯙꯥꯔꯃꯤꯀꯪ ꯔꯥꯖꯦꯟꯗꯔꯪ ꯁꯩꯇꯁꯟꯙꯪ ꯗꯁꯔꯊꯇꯅꯌꯣ ꯁ꯭ꯌꯥꯃꯂꯪ ꯁꯥꯟꯇꯃꯨꯔꯇꯤꯡ ꯕꯟꯗꯦ ꯂꯣꯀꯥꯚꯤꯔꯥꯃꯪ ꯔꯘꯨꯀꯨꯂꯇꯤꯂꯀꯪ ꯔꯥꯘꯕꯣ ꯔꯥꯕꯅꯥꯔꯤꯡ꯫ ꯗꯛꯁꯤꯅꯦ ꯂꯛꯁꯃꯅꯣ ꯗꯟꯚꯤ ꯕꯥꯃꯦ ꯇꯨ ꯖꯥꯅꯀꯤ ꯁꯨꯚꯥ꯫ ꯄꯨꯔꯇꯣ ꯃꯥꯔꯨꯇꯤꯔꯖꯩꯁꯦ ꯇꯪ ꯅꯃꯥꯃꯤ ꯔꯘꯨꯇꯃꯝ꯫ ꯔꯥꯃꯥꯌꯦ ꯔꯥꯃꯆꯟꯗ꯭ꯔꯥꯌꯦ ꯔꯥꯃꯚꯗ꯭ꯔꯥꯌꯦ ꯕꯦꯙꯁꯦ꯫ ꯔꯘꯨꯅꯥꯊꯥꯌꯦ ꯅꯥꯊꯥꯌꯦ ꯁꯤꯇꯥꯌꯥ ꯄꯇꯌꯦ ꯅꯃꯣ꯫ ꯄꯪꯒꯨꯚꯔꯃꯇꯤ ꯕ꯭ꯔꯍ꯭ꯃꯥꯟꯗꯪ ꯃꯨꯔꯈ ꯕꯦꯗꯥꯔꯊꯪ ꯕꯤꯗꯚꯕꯦ ꯖꯠ ꯀꯤꯔꯤꯄꯥꯂꯤ ꯁꯃꯥꯇ꯭ꯔꯦꯅꯣ ꯕꯟꯗꯦ ꯇꯪ ꯒꯨꯔꯨꯃꯦꯁꯔꯝ꯫ ꯁ꯭ꯔꯤ ꯁꯗꯥꯁꯤꯕꯅ ꯍꯥꯏ, ꯇꯥꯎꯄꯤ ꯄꯥꯔꯕꯇꯤ ꯗꯁ ꯚꯨꯖ ꯗꯨꯔꯒꯦ ꯔꯘꯨꯕꯪꯁ ꯕꯤꯔ ꯆꯨꯔꯥꯃꯅꯤ ꯄ꯭ꯔꯚꯨ ꯔꯥꯝ꯫ ꯖꯒꯠ ꯄꯔꯝ ꯕ꯭ꯔꯍ꯭ꯃ ꯔꯥꯃꯆꯟꯗ꯭ꯔꯒꯤ ꯒꯨꯅꯥꯕꯂꯤ ꯁꯥꯇꯀꯥꯟꯗ ꯔꯥꯃꯥꯌꯟꯁꯤ ꯄ꯭ꯔꯤꯌꯦ, ꯑꯇꯣꯞꯄ ꯋꯥꯈꯜ ꯑꯣꯏꯕ ꯂꯩꯇꯅ ꯊꯥꯖꯕ ꯅꯨꯡꯁꯤꯕꯒ ꯂꯣꯏꯅꯅ ꯇꯧ꯫ ꯔꯥꯝꯂꯤꯂꯥ ꯍꯦꯛ ꯇꯥꯖꯕ ꯖꯤꯕꯅ ꯗꯦꯍꯒꯤ ꯄꯥꯞ ꯇꯥꯞ ꯄꯨꯝꯅꯃꯛ ꯌꯥꯝ ꯂꯥꯏꯅ ꯀꯣꯛꯆꯔꯒ ꯍꯌꯦꯡ ꯑꯔꯣꯏꯕ ꯃꯇꯝꯅ ꯌꯧꯔꯛꯑꯕꯗ ꯏꯕꯨꯡꯉꯣ ꯃꯥꯒꯤ ꯐꯪꯉꯝꯗ꯭ꯔꯕ ꯇꯉꯥꯡꯂꯕ ꯆꯣꯔꯣꯟꯗꯣ ꯖꯤꯕꯅ ꯂꯥꯏꯅ ꯐꯪꯖꯕ ꯉꯝꯃꯦꯀꯣ ꯄ꯭ꯔꯤꯌꯦ꯫ ꯀꯥꯟꯁꯤꯗ ꯋꯥꯔꯤ ꯇꯥꯖꯔꯤꯕꯤ ꯆꯤꯡꯅꯤꯡꯊꯧꯒꯤ ꯃꯖꯥ ꯏꯕꯦꯝꯃ ꯗꯦꯕꯤ ꯚꯒꯕꯇꯤ ꯏꯃꯥꯅ ꯈꯨꯠ ꯂꯣꯟꯅꯖꯔꯒ ꯏꯕꯨꯡꯉꯣ ꯅꯅꯥꯏ ꯗꯦꯕꯤ ꯇꯥꯖꯔꯨꯔꯒ ꯖꯒꯠ ꯄꯔꯝ ꯕ꯭ꯔꯍ꯭ꯃ ꯁ꯭ꯔꯤ ꯔꯥꯃꯆꯟꯗ꯭ꯔꯒꯤ ꯒꯨꯅꯥꯕꯂꯤ ꯁꯥꯇꯀꯥꯟꯗ ꯔꯥꯃꯥꯌꯟꯁꯦ ꯄꯨꯛꯅꯤꯡꯗ ꯑꯋꯣꯛꯄ ꯑꯄꯦꯟꯕ ꯑꯣꯏꯔꯛꯀꯗ꯭ꯔꯥ ꯍꯥꯏꯅ ꯅꯤꯡꯕꯕꯨ ꯃꯈꯥ ꯇꯥꯅꯤꯡꯕ ꯈꯧꯔꯥꯡꯕ ꯑꯁꯨꯝ ꯑꯁꯨꯝ ꯍꯦꯜꯂꯛꯏ ꯏꯕꯨꯡꯉꯣ꯫ ꯃꯈꯥ ꯄꯔꯁꯪꯒ ꯆꯠꯊꯕꯤꯔꯣ, ꯅꯅꯥꯏ ꯇꯥꯖꯔꯒꯦ, ꯆꯣꯔꯣꯡ ꯈꯨꯔꯨꯝꯖꯔꯤ꯫ ꯁꯗꯥꯁꯤꯕꯅ, "ꯄ꯭ꯔꯤꯌ ꯇꯥꯎ, ꯂꯤꯒꯦꯀꯣ꯫ ꯍꯥꯏꯔꯤꯕ ꯔꯥꯃꯥꯌꯟ ꯅꯣꯡꯃ ꯅꯣꯡꯃꯒꯤ ꯑꯣꯏꯅ ꯂꯤꯔꯒ ꯇꯥꯔꯛꯄ ꯋꯥꯔꯤꯅ ꯍꯧꯖꯤꯛꯁꯦ ꯃꯇꯥꯡ ꯇꯥꯡꯀꯛ ꯀꯗꯥꯏꯋꯥꯏ ꯌꯧꯔꯛꯑꯕꯒꯦꯅ ꯍꯥꯏꯕꯗ, ꯂꯪꯀꯥ ꯀꯥꯟꯗ ꯍꯥꯏꯅ ꯀꯧꯕ ꯇꯥꯡꯀꯛ ꯑꯗꯨ ꯌꯧꯔꯛꯑꯦꯗꯨ ꯄ꯭ꯔꯤꯌꯦ꯫ ꯂꯪꯀꯥ ꯁꯨꯟꯗꯔ ꯀꯥꯟꯗ ꯍꯥꯏꯕ ꯇꯥꯡꯀꯛꯁꯦ ꯃꯁꯤꯅ ꯀꯗꯥꯏꯗ ꯂꯣꯏꯈ꯭ꯔꯕꯒꯦ ꯍꯥꯏꯕꯗ, ꯔꯥꯝ ꯃꯥꯒꯤ ꯇꯦꯡꯒꯣꯟꯅ ꯚꯥꯔꯣꯠꯇꯒꯤ ꯂꯪꯀꯥ ꯆꯤꯡꯌꯥꯡ ꯇꯦꯡꯒꯣꯟꯅ ꯍꯦꯛ ꯊꯨꯡꯕ ꯃꯤꯀꯨꯞꯇ ꯁꯨꯟꯗꯔ ꯀꯥꯟꯗ ꯁꯝꯄꯨꯔꯅ ꯁꯟꯙ꯭ꯌꯥ ꯑꯣꯏꯔꯦ꯫ ꯁꯨꯟꯗꯔ ꯀꯥꯟꯗ ꯃꯄꯨꯡ ꯐꯥꯈ꯭ꯔꯦ꯫ ꯁꯤꯗꯒꯤ ꯔꯥꯝ ꯇꯦꯡꯒꯣꯟꯗꯨꯅ ꯂꯥꯟꯕꯟ ꯁꯦꯝꯗꯅ ꯐꯝꯐꯝ ꯆꯥꯅ ꯐꯝꯃꯒ ꯂꯪꯀꯥꯒꯤ ꯄ꯭ꯔꯤꯊꯤꯕꯤ ꯆꯤꯡꯌꯥꯡꯗ ꯖꯣꯏ ꯁꯤꯡꯍꯅꯥꯗ ꯔꯥꯝ ꯇꯦꯡꯒꯣꯟꯅ ꯍꯦꯛ ꯂꯥꯎꯔꯛꯄꯗ ꯂꯪꯀꯥ ꯀꯥꯟꯗ ꯄ꯭ꯔꯊꯃ ꯁꯟꯙ꯭ꯌꯥ, ꯂꯪꯀꯥ ꯀꯥꯟꯗ ꯍꯧꯔꯦꯀꯣ ꯄ꯭ꯔꯤꯌꯦ꯫ ꯗꯦꯕꯤꯅꯤ ꯏꯕꯨꯡꯉꯣ, ꯍꯣꯏ, ꯍꯣꯏ, ꯑꯗꯨꯗꯒꯤ ꯃꯈꯥ ꯀꯝꯗꯧꯔꯦ ꯏꯕꯨꯡꯉꯣ? ꯁꯨꯝ ꯑꯣꯏꯗꯅ ꯂꯪꯀꯥ ꯀꯥꯟꯗꯒꯤ ꯃꯅꯨꯡꯗ ꯔꯥꯕꯣꯟ, ꯔꯥꯝꯒꯤ ꯌꯥꯝꯃꯕ ꯇꯦꯡꯒꯣꯜ, ꯔꯥꯝꯒꯤ ꯆꯥꯎꯔꯕ ꯄꯟ, ꯃꯇꯤꯛ ꯃꯒꯨꯟ ꯃꯌꯥꯝꯗꯣ ꯇꯥꯕꯇ ꯅꯠꯇꯅ ꯂꯥꯎꯔꯛꯂꯤꯕ ꯁꯤꯡꯍꯅꯥꯗꯒꯤ ꯈꯣꯟꯖꯦꯜꯗꯣ ꯇꯥꯕꯗ ꯊꯃꯣꯏꯗ ꯃꯤꯄꯥꯏꯔꯛꯑꯗꯅ ꯃꯅꯥꯏ ꯁꯨꯛꯁꯥꯔꯣꯟ ꯑꯅꯤꯕꯨ ꯆꯠꯂꯣ, ꯔꯥꯝ ꯂꯛꯃꯣꯟ ꯑꯅꯤꯒꯤ ꯃꯒꯨꯟ ꯌꯦꯡꯉꯨꯆꯣ, ꯇꯦꯡꯒꯣꯟꯗꯨ ꯀꯌꯥꯃꯨꯛ ꯌꯥꯝꯕ ꯃꯤ ꯃꯁꯤꯡꯅꯣ? ꯁꯃꯨꯗ꯭ꯔ ꯄꯟꯗꯨꯅ ꯀꯔꯝꯅ ꯍꯧꯔꯛꯄꯒꯦ ꯄꯟ ꯌꯦꯡꯉꯨ ꯈꯪꯉꯨ ꯍꯥꯏꯗꯅ ꯊꯔ ꯑꯅꯤꯅ ꯁꯦꯝꯕꯥꯡ ꯍꯥꯏꯅ ꯀꯧꯕ ꯎꯆꯦꯛꯀꯤ ꯁꯛꯇꯝ ꯂꯧꯔꯒ ꯄꯟ ꯌꯦꯡꯉꯨꯔꯦ꯫ ꯍꯜꯂꯛꯇꯅ ꯔꯥꯝ ꯇꯦꯡꯒꯣꯟ ꯄꯂꯛ ꯑꯗꯨꯗ ꯎꯆꯦꯛ ꯁꯥꯔꯒ ꯃꯥꯡꯗ ꯍꯧꯕ ꯎꯄꯥꯜ ꯑꯃꯗ ꯇꯣꯡꯉꯒ ꯔꯥꯝ ꯂꯛꯃꯣꯟ ꯑꯅꯤꯒꯤ ꯁꯤꯔꯤ ꯕꯗꯅ ꯆꯟꯗ꯭ꯔꯕꯨ ꯃꯤꯠ ꯀꯨꯞꯇꯅ ꯌꯦꯡ꯫ ꯂꯥꯞꯅ ꯌꯦꯡꯕꯗ ꯐꯖꯕꯒꯤ ꯄꯦꯟꯕ ꯅꯥꯏꯗꯕ, ꯌꯦꯡꯕꯒꯤ ꯄꯦꯟꯕ ꯅꯥꯏꯗꯕ ꯏꯕꯨꯡꯉꯣ ꯑꯅꯤꯒꯤ ꯁꯛꯇꯝꯗꯣ ꯃꯗꯩꯗ ꯄꯦꯜꯂꯛꯇ꯭ꯔꯗꯅ ꯌꯣꯡꯒꯤ ꯁꯛꯇꯝ ꯂꯧꯔꯒ ꯃꯅꯥꯏ ꯁꯥꯁꯤꯟꯅꯔꯒ ꯃꯃꯥꯡꯗ ꯅꯛꯅ ꯄꯦꯠꯅ ꯌꯦꯡꯉꯨꯔꯁꯤ ꯂꯥꯎꯑꯣꯏꯗꯅ ꯁꯨꯛꯁꯥꯔꯣꯟ ꯑꯅꯤꯁꯤ ꯇꯥꯟꯅꯗꯅ ꯎꯆꯦꯛꯀꯤ ꯁꯛꯇꯝ ꯍꯤꯡꯆꯥꯕꯒꯤ ꯃꯥꯌꯥ ꯃꯟꯇ꯭ꯔꯒꯤ ꯒꯨꯟꯅ ꯊꯛ ꯊꯥꯗꯣꯛꯑꯝꯃꯒ ꯌꯣꯡꯒꯤ ꯁꯛꯇꯝ ꯂꯧꯔꯒ ꯑꯅꯤꯒꯤ ꯃꯥꯡ ꯆꯪꯁꯤꯟꯖꯔꯛꯇꯅ ꯏꯕꯨꯡꯉꯣ, ꯍꯦ ꯔꯥꯃ ꯂꯛꯃꯣ, ꯅꯄꯨ ꯅꯅꯥꯏ ꯅꯆꯤꯟ ꯅꯅꯥꯎ ꯑꯅꯤꯒꯤ ꯆꯣꯔꯣꯟꯗ ꯅꯅꯥꯏ ꯌꯣꯡ ꯈꯨꯔꯨꯝꯖꯔꯤ꯫ ꯔꯥꯝ ꯂꯛꯃꯣꯟ ꯑꯅꯤ ꯆꯤꯡꯅ ꯌꯦꯡꯉꯒ, ꯃꯪꯒꯣꯜ-ꯑꯣꯏꯌꯣ꯫ ꯁꯤ ꯃꯇꯥꯡꯁꯤꯗ ꯅꯥꯛꯇ ꯐꯝꯃꯤꯕ ꯕꯤꯕꯤꯁꯣꯟ ꯂꯥꯛꯏꯕ ꯆꯪꯉꯛꯇꯅ ꯈꯨꯔꯨꯝꯃꯔꯤꯕ ꯌꯣꯡꯗꯣ ꯀꯅꯥꯅ ꯑꯣꯏꯕ ꯃꯥꯗꯤ ꯌꯦꯡꯉꯛꯄꯗ ꯍꯦꯛ ꯈꯪꯉꯤ ꯋꯥ ꯑꯣꯏꯔꯦ꯫ ꯀꯔꯝꯅ? ꯖꯒꯠꯇꯤ ꯄꯥꯄꯤꯒꯤ ꯊꯃꯣꯏꯗꯤ ꯄꯥꯄꯤꯗꯅ ꯈꯪꯉꯤ, ꯕꯩꯁꯅꯣꯞꯀꯤ ꯊꯃꯣꯏꯗꯤ ꯕꯩꯁꯅꯣꯞꯇꯅ ꯈꯪꯉꯤ꯫ ꯁꯟ ꯍꯨꯔꯥꯟꯕꯒꯤ ꯄꯨꯛꯅꯤꯡꯗꯤ ꯁꯟꯅꯤꯡꯍꯟꯕꯗꯅ ꯍꯦꯛ ꯈꯪꯉꯦ꯫ ꯎꯏꯌꯦ ꯆꯪꯉꯛꯏꯗꯣ꯫ ꯕꯤꯕꯤꯁꯣꯟ ꯏꯕꯨꯡꯉꯣ, ꯃꯥꯡꯗ ꯆꯪꯉꯛꯇꯅ ꯈꯨꯔꯨꯝꯖꯔꯤꯕ ꯌꯣꯡ ꯑꯅꯤꯁꯦ ꯌꯣꯡ ꯅꯠꯇꯦ, ꯁꯥꯁꯤꯟꯅꯕꯅꯤ, ꯃꯥꯌꯥ ꯍꯤꯡꯆꯥꯕꯅꯤ ꯏꯕꯨꯡꯉꯣ, ꯌꯩꯕꯤꯌꯨ꯫ ꯔꯥꯝꯅ ꯂꯪꯀꯥ ꯃꯤꯇ꯭ꯔ ꯇꯥꯛꯄꯤꯔꯤꯕꯁꯤꯕꯨ꯫ ꯏꯕꯨꯡꯉꯣ, ꯊꯥꯖꯕꯤꯔꯨꯅꯨ, ꯌꯣꯡ ꯅꯠꯇꯦ, ꯍꯪꯒꯠꯆꯕꯅꯤ꯫ ꯑꯅꯤꯅ ꯈꯨꯠ ꯂꯣꯟꯅꯖꯔꯒꯦ ꯏꯕꯨꯡꯉꯣ꯫ ꯀꯔꯤ ꯋꯥꯅꯣꯅꯦ ꯂꯪꯀꯥ ꯕꯤꯕꯤꯁꯣꯟꯅ ꯇꯥꯛꯄꯤꯔꯤꯕ ꯋꯥꯐꯝꯁꯤ? ꯏꯕꯨꯡꯉꯣ, ꯊꯥꯖꯕꯤꯔꯨꯅꯨ꯫ ꯅꯅꯥꯏ ꯑꯩꯈꯣꯏꯗꯤ ꯑꯩ ꯏꯕꯨꯡꯉꯣꯒꯤ ꯆꯣꯔꯣꯟ ꯁꯦꯕꯥꯒꯤꯗꯃꯛꯅꯦ ꯑꯩꯅ ꯅꯨꯡꯁꯤꯔꯕ ꯚꯥꯔꯣꯠ, ꯑꯩꯒꯤ ꯏꯃꯨꯡ ꯃꯅꯨꯡ, ꯏꯆꯥ ꯏꯁꯨ, ꯄꯔꯤꯕꯥꯔ ꯄꯨꯝꯅꯃꯛ ꯍꯨꯟꯗꯣꯛꯇꯅ ꯂꯪꯀꯥ ꯌꯧꯅ ꯑꯩ ꯏꯕꯨꯡꯉꯣꯒꯤ ꯆꯣꯔꯣꯟ ꯊꯧꯒꯟ ꯇꯨꯡ ꯏꯟꯒꯅꯤ, ꯏꯕꯦꯝꯃꯕꯨ ꯎꯗꯥꯔ ꯑꯣꯏꯕ ꯌꯥꯎꯔꯨꯅꯤ ꯍꯥꯏꯗꯅ ꯍꯧꯖꯤꯛ ꯂꯪꯀꯥ ꯌꯧꯔꯛꯑꯕꯗ ꯄꯥꯄꯤ ꯔꯥꯕꯣꯟꯒꯤ ꯃꯅꯥꯎ ꯑꯣꯏꯕꯅ ꯃꯥꯒꯤ ꯍꯤꯡꯆꯥꯕꯒꯤ ꯄꯨꯛꯅꯤꯡ ꯋꯥꯈꯟꯗꯣ ꯐꯣꯡꯗꯣꯛꯂꯛꯑꯦ ꯏꯕꯨꯡꯉꯣ꯫ ꯌꯣꯡ ꯑꯩꯈꯣꯏꯕꯨ ꯍꯤꯡꯆꯥꯕꯒꯤ ꯃꯌꯥꯅꯦꯅ ꯇꯥꯛꯄꯤꯔꯦ ꯏꯕꯨꯡꯉꯣ꯫ ꯀꯔꯤ ꯋꯥꯅꯣ ꯏꯕꯨꯡꯉꯣ, ꯃꯁꯤꯕꯨ ꯊꯥꯖꯕꯤꯔꯒꯗ꯭ꯔꯅꯦ ꯔꯥꯝ? ꯔꯥꯝꯁꯤ ꯄꯨꯡꯉꯛ ꯉꯛꯑꯦꯅꯦ ꯏꯇꯥꯎ꯫ ꯍꯥꯏꯔꯤꯕ ꯋꯥꯁꯤꯕꯨ ꯕꯤꯕꯤꯁꯣꯟ ꯏꯕꯨꯡꯉꯣ, ꯑꯣꯏꯗꯕ ꯉꯥꯡꯕ ꯑꯅꯤꯁꯦ ꯌꯩꯕꯤꯔꯣ, ꯃꯇꯝ ꯆꯥꯔꯦꯅꯦ ꯔꯥꯝ꯫ ꯏꯕꯨꯡꯉꯣ, ꯅꯅꯥꯏ ꯑꯩꯈꯣꯏꯕꯨ ꯇꯁꯦꯡ ꯇꯁꯦꯡ ꯂꯪꯀꯥ ꯕꯤꯚꯤꯁꯣꯟꯁꯤ ꯏꯕꯨꯡꯉꯣꯒꯤ ꯃꯔꯨꯞꯅꯤ ꯍꯥꯏꯗꯅ ꯕꯤꯚꯤꯁꯣꯟꯒꯤ ꯋꯥꯕꯨ ꯇꯥꯔꯒꯗꯔꯅꯤ ꯔꯥꯝ? ꯌꯣꯡ ꯃꯌꯥꯝ ꯅꯥꯛ ꯌꯦꯠꯇ ꯂꯩꯔꯤ ꯃꯌꯥꯝꯗꯨꯁꯨ, "ꯀꯩꯅꯣꯅꯦ ꯕꯤꯚꯤꯁꯣꯟ ꯉꯥꯡꯉꯤ ꯋꯥꯁꯤꯕꯣ? ꯌꯣꯡ ꯑꯩꯈꯣꯏ ꯃꯔꯛꯇꯒꯤꯅꯦ, ꯁꯨꯝ ꯑꯣꯏꯗꯅ ꯃꯍꯧꯁꯥꯅ ꯍꯤꯡꯆꯥꯕ ꯑꯣꯏꯕꯒ ꯑꯥꯗꯗꯤ ꯃꯥꯅ ꯋꯥꯁꯛꯑꯦ ꯍꯥꯏꯕꯕꯨ ꯂꯪꯀꯥ ꯍꯦꯛ ꯌꯧꯔꯀꯥꯟꯗ ꯃꯁꯦ ꯍꯧꯔꯛꯑꯦꯅꯦ ꯍꯦ ꯃꯥꯏꯁꯦ꯫ ꯌꯣꯡꯁꯤꯕꯨ ꯍꯤꯡꯆꯥꯕꯅꯤ ꯍꯥꯏꯔꯛꯑꯦꯅꯦ꯫ ꯁꯨꯝ ꯑꯣꯏꯗꯅ ꯑꯃꯃꯝ ꯍꯥꯠꯂꯨ ꯍꯥꯠꯂꯨ ꯁꯨꯝ ꯍꯥꯠꯇꯣꯛꯈ꯭ꯔꯗꯤ ꯑꯩꯈꯣꯏ ꯀꯥꯡꯕꯨꯁꯤ ꯃꯃꯩꯗꯗꯤ ꯂꯣꯏꯈꯤꯅꯤꯀꯣ꯫" ꯍꯣꯏꯅꯦ꯫ ꯍꯩ, ꯃꯁꯤꯕꯨ ꯃꯌꯥꯝꯗꯨ ꯉꯔꯪ, ꯉꯔꯪ, ꯉꯔꯪ꯫ ꯔꯥꯝꯁꯨ ꯄꯨꯛꯅꯤꯡꯗ ꯆꯤꯡꯅꯔꯛꯑꯦ, ꯃꯤꯄꯥꯏꯔꯛꯑꯦ꯫ ꯂꯪꯀꯥ ꯃꯤꯇ꯭ꯔꯥ, ꯅꯠꯇꯦ, ꯑꯋꯣꯏꯒꯤ ꯏꯕꯨꯡꯉꯣ, ꯆꯣꯔꯣꯟꯗꯕꯨ ꯅꯅꯥꯏꯅ ꯃꯤꯊꯥꯕꯥꯗꯤ ꯑꯣꯏꯗꯕ ꯋꯥꯕꯨ ꯀꯔꯝ ꯍꯪꯒꯠꯆꯒꯗꯒꯦꯅꯦ ꯔꯥꯝ? ꯁꯦ, ꯐꯨꯕꯤꯌꯨ꯫ ꯐꯨꯔꯀꯥꯟꯗ ꯑꯔꯦꯞꯄꯗꯨ ꯁꯣꯏꯗꯅ ꯈꯪꯒꯅꯤ꯫ ꯕꯤꯚꯤꯁꯣꯟꯗꯣ ꯃꯩ ꯄꯥꯏ ꯋꯥꯁꯛꯅꯈ꯭ꯔꯕꯅꯤꯗꯣ, ꯃꯥꯅ ꯅꯍꯥꯟ ꯁꯩꯇ ꯑꯍꯨꯝ ꯄꯟꯗ ꯋꯥꯁꯛꯈ꯭ꯔꯕꯅꯤꯗꯣ꯫ ꯔꯥꯝ, ꯕꯤꯚꯤꯁꯣꯟꯒꯤ ꯋꯥꯗꯨ ꯇꯥꯔꯕꯗ ꯏꯪꯒꯤꯠ ꯄꯤꯔꯛꯑꯦ ꯑꯅꯤꯁꯤ ꯐꯨ ꯍꯥꯏꯗꯅ꯫ ꯌꯣꯡ ꯃꯄꯥꯡꯒꯜ ꯀꯜꯂ ꯀꯜꯂꯕ ꯑꯅꯤ ꯃꯔꯤ ꯆꯪꯁꯤꯜꯂꯛꯇꯅ, "ꯍꯩ, ꯍꯥꯏꯌꯨ, ꯅꯈꯣꯏ ꯇꯁꯦꯡ ꯇꯁꯦꯡ ꯌꯣꯡꯂꯥ ꯅꯠꯇ꯭ꯔꯒ ꯃꯥꯌꯥ ꯍꯤꯡꯆꯥꯕꯔꯥ? ꯑꯋꯣꯏꯕꯗꯣ ꯍꯥꯏꯌꯨ, ꯅꯠꯇ꯭ꯔꯗꯤ ꯌꯩꯔꯛꯑꯗꯝꯅꯤ ꯍꯩ꯫" "ꯑꯩꯈꯣꯏ ꯇꯁꯦꯡ ꯇꯁꯦꯡꯕ ꯌꯣꯡꯅꯦ꯫ ꯌꯣꯡ ꯑꯩꯈꯣꯏꯕꯨ ꯈꯪꯕꯤꯗ꯭ꯔꯕꯔꯅꯦ? ꯀꯔꯤ ꯋꯥꯅꯣ?" ꯔꯥꯝꯆꯟꯗ꯭ꯔꯅ ꯌꯩꯌꯨ꯫ ꯕꯤꯚꯤꯁꯣꯟ ꯏꯪꯒꯤꯠ꯫ ꯁꯤꯗꯒꯤ ꯑꯅꯤ ꯃꯔꯤ ꯆꯪꯁꯤꯜꯂꯛꯇꯅ ꯁꯦꯠ! ꯁꯦꯠ! ꯐꯨ! ꯅꯠꯇꯦ, ꯅꯠꯇꯦ, ꯑꯥꯔꯥ꯫ ꯆꯨꯔꯣꯟꯒꯤꯗꯃꯛ ꯑꯥꯠꯃꯥ ꯀꯠ, ꯅꯨꯡꯁꯤꯔꯕ ꯏꯔꯩꯄꯥꯒꯤ ꯏꯆꯥ ꯏꯅꯥꯏ ꯄꯨꯝꯅꯃꯛꯄꯨ ꯍꯨꯟꯗꯣꯛꯑꯝꯃꯒ ꯆꯨꯔꯣꯟꯒꯤ ꯇꯨꯡ ꯏꯜꯂꯦ ꯂꯥꯛꯑꯦ ꯂꯪꯀꯥ ꯌꯧꯔꯛꯑꯕ ꯁꯩ꯫ ꯕꯤꯚꯤꯁꯣꯟ ꯍꯤꯡꯆꯥꯕꯒꯤ ꯄꯥꯎꯕꯨ ꯇꯥꯔꯒ ꯏꯕꯨꯡꯉꯣ, ꯀꯔꯤ ꯃꯇꯧꯅꯣ? ꯍꯥꯔꯥꯝ! ꯍꯥꯔꯥꯝ ꯍꯥꯏꯗꯅ ꯄ꯭ꯔꯂꯣꯏ ꯊꯦꯡꯅ ꯀꯞꯄꯛꯑꯕꯗ, ꯌꯩꯔꯤꯕ ꯀꯥꯡꯕꯨꯗꯨꯁꯨ ꯃꯣꯏ ꯌꯣꯡ ꯃꯁꯦꯟ ꯑꯣꯏꯕꯅꯤꯅ ꯈꯨꯠꯇꯨ ꯀꯟꯅ ꯌꯩꯕ ꯉꯝꯃꯛꯇ꯭ꯔꯦ꯫ ꯔꯥꯝꯁꯨ ꯄ꯭ꯔꯦꯝꯒꯤ ꯚꯛꯇꯤꯒꯤ ꯃꯈꯥ ꯄꯣꯟꯕ ꯏꯕꯨꯡꯉꯣꯅꯤꯅ ꯃꯇꯧꯗꯨ ꯌꯦꯡꯕ ꯋꯥꯔꯛꯑꯗꯅ, "ꯉꯥꯏꯈꯣ, ꯉꯥꯏꯈꯣ, ꯉꯥꯏꯈꯣ꯫ ꯂꯪꯀꯥꯃꯤꯇ꯭ꯔꯥ, ꯅꯠꯇꯦ, ꯑꯩꯈꯣꯏ ꯃꯁꯤꯕꯨ ꯍꯤꯡꯆꯥꯕ ꯑꯣꯏꯔꯤꯗ꯭ꯔꯅꯦ? ꯏꯕꯨꯡꯉꯣ, ꯆꯩꯐꯨ ꯋꯥꯠ ꯇꯧꯔꯤꯕꯅꯤ, ꯀꯩꯗꯧꯔꯒꯦ? ꯐꯨꯕꯤꯌꯨ꯫ ꯐꯨꯔꯀꯥꯟꯗ ꯃꯥꯒꯤ ꯑꯔꯦꯞꯄꯗꯨ ꯁꯣꯏꯗꯅ ꯈꯪꯉꯛꯈꯤꯅꯤꯌꯦ ꯔꯥꯝ꯫ ꯐꯨꯕꯤꯌꯨ, ꯆꯩꯐꯨ ꯀꯜꯍꯟꯕꯤꯌꯨ꯫ ꯔꯥꯝ, ꯕꯤꯚꯤꯁꯣꯟꯅ ꯀꯟꯅ ꯑꯃ ꯍꯥꯏꯔꯕꯅꯤꯅ ꯌꯩꯔꯣꯏꯅ ꯏꯪꯒꯤꯠ ꯄꯤꯔꯛꯄꯗ ꯀꯥꯡꯕꯨꯗꯨꯅ ꯁꯦ! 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 ꯗꯝ! ꯄ꯭ꯔꯂꯣꯏ ꯊꯦꯠꯅ ꯐꯨꯔꯛꯄꯅꯤ꯫ ꯄ꯭ꯔꯂꯣꯏ ꯌꯩꯔꯛꯄꯗ ꯈꯥꯡꯕ ꯉꯝꯗ꯭ꯔꯕ ꯌꯣꯡ ꯑꯅꯤꯗꯨꯅ ꯄꯪꯀꯞꯇ ꯀꯞꯄꯦ, "ꯃꯥꯡꯉꯦ, ꯃꯥꯡꯉꯦ, ꯍꯥ ꯔꯥꯝ꯫ ꯅꯨꯡꯁꯤꯔꯕ ꯏꯔꯩꯕꯥꯛ ꯑꯗꯨꯕꯨ ꯊꯥꯗꯣꯛꯑꯝ ꯆꯣꯔꯣꯟꯒꯤ ꯇꯨꯡ ꯏꯜꯂꯛꯄ ꯂꯪꯀꯥ ꯌꯧꯔꯛꯑꯕ ꯀꯥꯟꯗ ꯄꯥꯄꯤ ꯔꯥꯕꯣꯟꯒꯤ ꯃꯅꯥꯎ ꯅꯤꯄꯥ ꯕꯤꯚꯤꯁꯣꯟꯒꯤ ꯋꯥꯕꯨ ꯇꯥꯔꯒ ꯑꯩꯈꯣꯏꯕꯨ ꯍꯥꯠꯂꯒꯦ ꯈꯜꯂꯕꯔꯅꯤ ꯔꯥꯝ? ꯍꯥ ꯔꯥꯝ, ꯅꯪꯕꯨ ꯖꯒꯅ ꯄꯇꯤꯇ ꯕꯥꯕꯨꯅꯤ, ꯅꯪꯗꯤ ꯄꯔꯝ ꯕ꯭ꯔꯍ꯭ꯃꯅꯤ, ꯉꯥꯡꯅꯕꯗ ꯑꯩ ꯔꯥꯝ꯫ ꯑꯃꯨꯛꯇꯗꯤ ꯆꯨꯔꯨꯅ ꯄ꯭ꯔꯥꯟ ꯀꯟꯕꯤꯌꯨ, ꯀꯟꯕꯤꯌꯨ, ꯍꯥ ꯔꯥꯝ꯫" ꯔꯥꯝ ꯃꯇꯧꯗꯨ ꯌꯦꯡꯕꯁꯨ ꯉꯝꯗ꯭ꯔꯦ꯫ ꯕꯤꯚꯤꯁꯣꯟꯅ ꯁꯣꯝꯗꯒꯤ ꯀꯟꯅ ꯏꯪꯒꯤꯠ ꯄꯤꯔꯛꯄꯅꯤꯅ ꯔꯥꯝ ꯋꯥ ꯉꯥꯡꯐꯝ ꯈꯪꯗꯗꯅ ꯃꯥꯏꯊꯣꯡ ꯂꯨꯛꯇꯛ ꯐꯨꯔꯤꯕ ꯀꯥꯡꯕꯨ ꯌꯦꯡꯉꯒ ꯕꯤꯚꯤꯁꯣꯟꯅ, "ꯍꯩ, ꯌꯣꯡꯗꯣ ꯐꯨꯕꯅ ꯃꯁꯛ ꯇꯥꯛꯂꯛꯇ꯭ꯔꯕꯗꯤ ꯈꯨꯖꯤꯟꯗꯨ ꯇꯨꯝ ꯌꯩꯌꯨ ꯀꯣ, ꯇꯨꯝ ꯌꯩꯔꯨꯀꯥꯟꯗ ꯑꯁꯦꯡꯕꯗꯨ ꯊꯣꯛꯂꯛꯑꯅꯤ꯫ ꯍꯥ? ꯆꯠꯂꯨ, ꯑꯗꯨꯗꯤ ꯇꯨꯝ ꯂꯧꯔꯨꯔꯣꯏꯗꯅ꯫" ꯂꯪꯀꯥꯒꯤ ꯆꯤꯡꯈꯣꯡ ꯅꯥꯛꯇ ꯍꯧꯔꯤꯕ ꯁꯥꯏ ꯇꯤꯡꯈꯪ ꯁꯥꯡꯅ ꯁꯥꯡꯉꯕ ꯃꯊꯧ ꯐꯔꯒꯗꯕꯗꯣ ꯄꯨ ꯂꯥꯛꯑꯦꯅꯦ꯫ ꯈꯨꯖꯤꯟ ꯈꯣꯡ ꯈꯨꯠꯀꯤ 20 20 ꯑꯗꯨꯒꯤ ꯌꯩꯅꯅꯕ 40 ꯄꯨ ꯂꯥꯛꯇꯅ ꯇꯨꯝ ꯌꯩꯔꯅꯤ ꯍꯥꯏꯗꯅ ꯌꯣꯡ ꯑꯅꯤꯗꯨꯒꯤ ꯃꯥꯡꯗ ꯊꯦꯡꯒꯨ ꯄꯥꯏꯗꯅ ꯈꯨꯖꯤꯟ ꯑꯗꯨꯗ ꯅꯤꯄꯥ ꯑꯅꯤꯅ ꯐꯥꯔꯒ ꯑꯃꯅ ꯊꯥꯡ ꯊꯥꯡ ꯌꯩ꯫ ꯀꯞꯄꯒ ꯂꯥꯎꯕꯒ ꯅꯠꯇꯦ, ꯅꯠꯇꯦ ꯏꯕꯨꯡꯉꯣ, ꯑꯔꯥꯝ ꯃꯥꯡꯉꯦ, ꯄ꯭ꯔꯥꯟꯇꯗꯤ ꯀꯟꯕꯤꯌꯨ, ꯀꯟꯕꯤꯌꯨ ꯍꯥꯏꯗꯅ ꯀꯞ ꯂꯥꯎ ꯈꯣꯡꯕ ꯌꯩꯌꯨ, ꯕꯤꯚꯤꯁꯣꯟꯅ ꯌꯩꯕꯤꯌꯨ, ꯌꯩꯕꯤꯌꯨ, ꯈꯨꯖꯤꯟꯗꯣ ꯁꯨꯅ ꯌꯩꯔꯨꯀꯥꯟꯗ ꯑꯔꯦꯞꯄ ꯃꯔꯛ ꯊꯣꯛꯂꯛꯀꯅꯤ ꯍꯥꯏꯗꯅ ꯈꯨꯖꯤꯟ ꯑꯍꯨꯝ ꯑꯍꯨꯝꯗ ꯌꯩꯕ ꯐꯥꯎ ꯈꯥꯡꯉꯝꯃꯤ꯫ ꯃꯔꯤ ꯁꯨꯔꯛꯄ ꯀꯥꯟꯗꯗꯤ ꯈꯥꯡꯕ ꯉꯝꯕ ꯒꯇꯤ ꯂꯩꯔꯛꯇ꯭ꯔꯗꯅ ꯌꯣꯡ ꯑꯅꯤꯗꯣ ꯍꯤꯡꯆꯥꯕꯒꯤ ꯃꯁꯤ ꯍꯧꯔꯛꯑꯦ꯫ ꯃꯌꯥꯝꯅ, "ꯑꯩ, ꯌꯣꯡ ꯃꯁꯤ ꯍꯧꯔꯦꯅꯦ, ꯍꯦ, ꯍꯥꯏ, ꯍꯥꯏ, ꯌꯣꯡꯅꯨꯡ ꯃꯆꯤ ꯍꯧꯕ ꯍꯧꯅꯕ꯭ꯔꯥ ꯍꯩ? ꯁꯤꯗꯩꯗꯤ ꯃꯥ ꯍꯤꯡꯆꯥꯕꯒꯤ ꯁꯛꯇꯝꯗꯨ ꯄꯨꯔꯥ ꯂꯦꯞꯄꯦ꯫ ꯃꯌꯥꯝꯗꯨꯅ, "ꯑꯁ, ꯃꯥꯜꯂꯤ ꯍꯥꯏ, ꯄꯥꯄꯤ꯫ ꯍꯤꯡꯆꯥꯕꯅ ꯌꯣꯡ ꯑꯩꯈꯣꯏꯕꯨ ꯁꯥꯟꯅꯔꯦ, ꯑꯩꯈꯣꯏꯕꯨ ꯆꯦꯟ ꯊꯥꯟꯒꯦ ꯂꯥꯟꯕ꯫ ꯐꯨꯔꯣ! ꯔꯥꯝꯅ, "ꯅꯠꯇꯦ, ꯅꯠꯇꯦ, ꯉꯥꯏꯈꯣ, ꯉꯥꯏꯈꯣ, ꯐꯨꯕ ꯌꯥꯗ꯭ꯔꯦ, ꯐꯨꯕ ꯌꯥꯗ꯭ꯔꯦ, ꯉꯥꯏꯈꯣ꯫ ꯃꯌꯥꯝ, ꯀꯩꯅꯣ ꯄꯥꯄꯤꯁꯤ ꯂꯣꯏꯖꯔꯒꯦꯅꯦ ꯔꯥꯝ꯫" ꯔꯥꯝꯅ, "ꯉꯥꯏꯈꯣ ꯍꯥꯏꯕꯅꯤ ꯍꯤꯔꯥ꯫ ꯉꯥꯏꯈꯣ, ꯉꯥꯏꯈꯣ ꯏꯕꯨꯡꯉꯣ꯫ ꯅꯈꯣꯏ ꯑꯅꯤ ꯀꯅꯥꯅꯣ? ꯀꯗꯥꯏꯗꯒꯤ ꯂꯥꯛꯄꯅꯣ? ꯖꯒꯥꯁꯤꯗ ꯀꯩꯗꯧ ꯂꯥꯛꯄ? ꯍꯥꯏꯌꯨ, ꯍꯥꯏꯌꯨ꯫" "ꯑꯅꯤꯅꯦ ꯏꯕꯨꯡꯉꯣ, ꯆꯨꯝꯃꯤ꯫ ꯅꯅꯥꯏ ꯑꯩꯈꯣꯏ ꯇꯁꯦꯡ ꯇꯁꯦꯡ ꯂꯪꯀꯥ ꯔꯥꯕꯣꯟꯒꯤ ꯗꯨꯠꯅꯤ꯫ ꯃꯤꯡꯅ ꯁꯨꯛꯁꯥꯔꯣꯜ ꯍꯥꯏꯅ ꯀꯧꯖꯕ ꯑꯩꯈꯣꯏꯅꯦ ꯍꯦꯔꯥ꯫" "ꯑꯗꯨꯗꯤ ꯖꯒꯥ ꯀꯩꯗꯧ ꯂꯥꯛꯄ?" "ꯏꯕꯨꯡꯉꯣ, ꯔꯥꯕꯣꯟ, ꯑꯩ ꯏꯕꯨꯡꯉꯣꯒꯤ ꯇꯦꯡꯒꯣꯟꯁꯦ ꯀꯌꯥꯃꯨꯛ ꯌꯥꯝꯕ ꯇꯦꯡꯒꯣꯟꯅꯣ? ꯇꯦꯡꯒꯣꯟ ꯃꯁꯤꯡ ꯊꯤꯔꯨꯁꯦ꯫ ꯑꯩ ꯏꯕꯨꯡꯉꯣ ꯑꯅꯤꯒꯤ ꯒꯨꯟꯁꯦ ꯀꯌꯥꯃꯨꯛ ꯌꯥꯝꯅ ꯂꯩꯕ ꯒꯨꯟꯅꯣ? ꯒꯨꯟ ꯌꯦꯡꯉꯨꯁꯨ꯫ ꯏꯕꯨꯡꯉꯣꯅ ꯚꯥꯔꯠꯇꯒꯤ ꯂꯪꯀꯥ ꯐꯥꯎꯕꯗ ꯊꯥꯔꯛꯏꯕ ꯄꯟꯁꯦ ꯌꯦꯡꯉꯨꯁꯣ꯫ ꯀꯝꯗꯧꯅ ꯍꯧꯔꯛꯄ ꯄꯟꯅꯣ ꯈꯪꯉꯨꯁꯣ ꯍꯥꯏꯗꯅ ꯅꯅꯥꯏ ꯁꯨꯛꯁꯥꯔꯣꯟꯕꯨ ꯊꯥꯕꯤꯔꯛꯄ ꯏꯕꯨꯡꯉꯣ꯫" "ꯑꯗꯨꯗꯤ ꯄꯟꯗꯤ ꯌꯦꯡꯕꯤꯔꯨꯔꯕ꯭ꯔꯥ?" "ꯏꯕꯨꯡꯉꯣ, ꯅꯅꯥꯏ ꯑꯩꯈꯣꯏ ꯄꯟ ꯌꯦꯡꯖꯔꯨꯔꯦ꯫" "ꯇꯦꯡꯒꯣꯟꯗꯤ ꯃꯁꯤꯡ ꯊꯤꯕꯤꯔꯕ꯭ꯔꯥ?" "ꯏꯕꯨꯡꯉꯣ, ꯅꯅꯥꯏ ꯑꯩꯈꯣꯏ ꯇꯦꯡꯒꯣꯟꯁꯦ ꯊꯤꯒꯦꯅ ꯊꯤ ꯌꯦꯡꯕ ꯎꯄꯥꯏ ꯂꯩꯇ꯭ꯔꯦ ꯏꯕꯨꯡꯉꯣ, ꯊꯤꯕ ꯉꯝꯗ꯭ꯔꯦ꯫" "ꯑꯗꯨꯗꯤ ꯇꯞꯅ ꯒ꯭ꯌꯥꯟ ꯇꯥꯅ ꯊꯤꯔꯣꯗꯅ꯫" "ꯏꯕꯨꯡꯉꯣ, ꯊꯤꯗ꯭ꯔꯕꯁꯨ ꯌꯥꯔꯦ, ꯅꯅꯥꯏ ꯑꯩꯈꯣꯏ ꯚꯥꯞ ꯇꯥꯖꯔꯦ꯫" "ꯑꯗꯨꯗꯤ ꯑꯩꯈꯣꯏꯒꯤ ꯒꯨꯟꯗꯤ ꯌꯦꯡꯉꯕ꯭ꯔꯥ? ꯀꯝꯗꯧꯔꯦ?" "ꯏꯕꯨꯡꯉꯣ, ꯑꯩ ꯏꯕꯨꯡꯉꯣꯒꯤ ꯒꯨꯟꯗꯤ ꯀꯔꯤꯅ ꯆꯥꯡꯗꯝ ꯑꯣꯏꯒꯅꯤ ꯏꯕꯨꯡꯉꯣ? ꯄꯨꯝꯅꯃꯛ ꯑꯩꯈꯣꯏ ꯈꯪꯖꯔꯦ꯫ ꯅꯅꯥꯏ ꯑꯩꯈꯣꯏꯒꯤ ꯄ꯭ꯔꯥꯟꯇꯗꯤ ꯀꯟꯕꯤꯌꯨ, ꯔꯥꯕꯣꯟꯒꯤ ꯃꯥꯡꯗ ꯋꯥꯔꯝ ꯄꯨꯝꯅꯃꯛꯁꯤꯡ ꯑꯁꯦ ꯄꯥꯎꯗꯝꯖꯔꯨꯔꯒꯦ ꯒꯕ ꯍꯦ ꯔꯥꯃ ꯂꯛꯃꯣꯟ꯫" ꯔꯥꯝꯅ, "ꯀꯤꯔꯒꯅꯨ, ꯀꯤꯔꯒꯅꯨꯀꯣ, ꯂꯪꯀꯥꯒꯤ ꯁꯨꯛꯁꯥꯔꯣꯟ꯫ ꯅꯈꯣꯏꯅ ꯉꯁꯥꯏꯅ ꯑꯗꯨꯝꯅ ꯏꯁꯦꯡ ꯁꯦꯡꯅ ꯏꯐꯣꯡ ꯐꯣꯡꯅ ꯏꯃꯥꯡꯁꯤꯗ ꯆꯪꯉꯛꯇꯅ ꯂꯦꯞꯄꯝꯃꯒꯗꯤ ꯅꯈꯣꯏ ꯑꯔꯦꯝꯕꯗ ꯆꯩ ꯆꯥꯔꯝꯃꯣꯏꯗꯧꯅꯤꯗꯣ꯫ ꯅꯈꯣꯏꯅ ꯁꯛꯇꯝ ꯂꯣꯠꯂꯨꯕꯗꯨꯗ ꯕꯤꯕꯤꯁꯣꯟ ꯃꯔꯨꯞꯅꯗꯤ ꯅꯈꯣꯏꯒꯤ ꯃꯥꯌꯥꯗꯨ ꯈꯪꯕꯅꯤꯅ ꯅꯈꯣꯏ ꯑꯔꯦꯝꯕꯗ ꯆꯩ ꯆꯥꯔꯦꯗꯣ꯫ ꯁꯦ, ꯅꯈꯣꯏ ꯋꯥꯔꯧꯔꯅꯨꯀꯣ ꯏꯕꯨꯡꯉꯣ, ꯃꯁꯤꯕꯨꯗꯤ ꯑꯩꯈꯣꯏꯅ ꯂꯥꯟꯈꯤꯕ ꯏꯔꯥꯟꯒꯤ ꯃꯍꯩꯅꯤ, ꯐꯪꯖꯔꯒꯦ ꯏꯕꯨꯡꯉꯣ, ꯊꯋꯥꯏꯇꯗꯤ ꯀꯟꯅꯤ, ꯀꯟꯅꯤ꯫ ꯀꯔꯤꯝꯇ ꯋꯥꯔꯅꯨ, ꯅꯈꯣꯏꯒꯤ ꯅꯇꯨ ꯅꯥꯝꯃ ꯁꯣꯛꯍꯜꯂꯔꯣꯏ ꯁꯤꯗꯒꯤꯗꯤ꯫ ꯌꯥꯔꯦ, ꯑꯗꯨꯗꯤ ꯌꯧꯕꯤꯔꯣꯅꯦ ꯏꯕꯨꯡꯉꯣ꯫ ꯑꯩꯈꯣꯏ ꯆꯤꯡꯈꯣꯡ ꯐꯥꯎꯕꯗꯪ ꯊꯤꯟꯗꯣꯛꯄꯤꯗ꯭ꯔꯗꯤ ꯑꯩꯈꯣꯏ ꯃꯌꯥꯝꯁꯤ ꯃꯇꯧꯁꯤꯗ꯫ ꯀꯔꯤꯒꯤꯅꯣ ꯑꯅꯤꯗꯨꯅ ꯉꯥꯡꯉꯛꯏꯗꯤ? ꯅꯥꯛ ꯌꯦꯠꯇ ꯂꯩꯔꯤ ꯌꯣꯡ ꯃꯌꯥꯝ, ꯁꯥꯑꯣꯝ ꯃꯌꯥꯝꯗꯨꯅ, "ꯊꯣꯛꯂꯛꯎ ꯂꯥꯎ, ꯊꯣꯛꯂꯛꯎ, ꯍꯦꯛ ꯊꯣꯛꯂꯛꯄꯗ ꯂꯣꯏꯔꯒꯦ" ꯍꯥꯏꯗꯅ ꯀꯤꯟ ꯁꯤꯡ ꯁꯤꯡꯗꯅ ꯌꯣꯡ ꯃꯌꯥꯝꯗꯨꯅ ꯃꯃꯤꯠ ꯈꯨꯕꯦꯠ ꯈꯕꯦꯠ ꯈꯨꯕꯦꯠ ꯈꯕꯦꯠ ꯃꯗꯨꯗ ꯂꯩꯕ ꯃꯌꯥꯝꯒꯤ ꯕꯤꯀꯥꯔꯗꯨꯗ ꯑꯣꯏꯔꯦ ꯑꯩꯈꯣꯏ ꯆꯤꯡꯈꯣꯡ ꯐꯥꯎ ꯊꯤꯟꯕꯤꯌꯨ ꯍꯥꯏꯒꯠꯂꯛꯏꯁꯤ꯫ ꯔꯥꯃꯆꯟꯗ꯭ꯔꯅ, "ꯍꯣ, ꯍꯣ, ꯍꯣ, ꯍꯅꯨꯃꯥꯟ, ꯍꯅꯨꯃꯥꯟ ꯐꯟ ꯆꯦꯟꯈꯠꯂꯛꯇꯅ ꯃꯕꯨꯡ ꯃꯃꯥꯡ, ꯉꯣ, ꯅꯅꯥꯏ ꯌꯣꯡ ꯂꯥꯛꯆꯩ, ꯀꯔꯤ ꯑꯥꯒ꯭ꯌꯥ ꯆꯥꯟꯕꯤꯒꯗꯒꯦ?" ꯁ꯭ꯔꯤꯔꯥꯝꯅ, "ꯍꯅꯨꯃꯥꯟ, ꯁꯦ, ꯑꯅꯤꯁꯦ ꯑꯃꯨꯛꯇꯗꯤ ꯆꯤꯡꯈꯣꯡ ꯐꯥꯎꯕ ꯊꯤꯟꯕꯤꯔꯨꯆꯣ, ꯃꯇꯨ ꯅꯥꯝꯃ ꯁꯣꯛꯍꯟꯕ ꯌꯥꯗꯦ, ꯗꯨꯠꯅꯤꯍꯦ, ꯗꯨꯠ ꯍꯥꯠꯄ ꯃꯍꯥꯄꯥꯞ ꯌꯥꯗꯦꯀꯣ ꯍꯅꯨꯃꯥꯟ, ꯁꯦ, ꯅꯪ ꯑꯝꯇ ꯊꯤꯟꯕꯤꯔꯨ꯫" "ꯐꯅꯤ ꯏꯕꯨꯡꯉꯣ, ꯍꯩ, ꯂꯥꯛꯑꯣ꯫" ꯑꯅꯤꯗꯨ ꯈꯨꯗꯥꯡ ꯅꯥꯛ ꯅꯥꯛ ꯄꯥꯏꯔꯒ ꯍꯅꯨꯃꯥꯟ ꯄꯨꯊꯣꯛꯂꯛꯄ꯫ ꯈꯔ ꯆꯠꯂꯝꯀꯥꯟꯗ ꯅꯥꯛ ꯌꯦꯠꯇ ꯂꯩꯔꯝꯃꯤꯕ ꯌꯣꯡ ꯃꯌꯥꯝꯗꯨꯅ ꯍꯤꯡꯆꯥꯕꯅ ꯃꯥꯌꯥ ꯑꯣꯏ ꯌꯣꯡ ꯁꯥꯔꯒ ꯂꯥꯡꯉꯝꯕ ꯃꯇꯧꯗꯨꯗ ꯐꯨꯔꯒꯦ ꯈꯜꯂꯗꯅ ꯍꯅꯨꯃꯥꯟ ꯄꯨꯊꯣꯛꯂꯛꯄ꯭ꯔꯥ? "ꯍꯅꯨꯃꯥꯟ, ꯍꯩ, ꯄꯔꯣꯅꯦ, ꯍꯩ, ꯃꯗꯨ ꯂꯣꯏꯔꯒꯦꯅꯦ, ꯍꯩ, ꯍꯤꯔꯥ꯫" ꯍꯅꯨꯃꯥꯟꯅ, "ꯆꯠꯂꯣ, ꯅꯣꯏꯕꯨ ꯂꯣꯏꯕꯤꯌꯨ ꯍꯥꯏꯕ꯭ꯔꯣ? ꯍꯥ? ꯑꯁ꯭ꯋꯥꯏ ꯆꯠꯂ ꯑꯩ ꯂꯣꯏꯔꯨꯗꯧꯔꯤꯕꯅꯤ꯫ ꯍꯟꯗꯣꯛ ꯁꯦ, ꯍꯟꯗꯣꯛ ꯁꯦ, ꯁꯦ, ꯆꯠꯀꯦ ꯂꯝꯕꯤ ꯊꯧ, ꯁꯦ, ꯍꯟꯗꯣꯛ꯫" ꯈꯔ ꯆꯠꯂꯤ ꯏꯕꯨꯡꯉꯣ꯫ ꯍꯦ, ꯍꯦ, ꯍꯅꯨꯃꯥꯟ, ꯃꯗꯨ ꯂꯣꯏꯔꯒꯦꯅꯦ, ꯃꯗꯨ ꯁꯛꯇꯗꯨ ꯍꯤꯔꯦ, ꯌꯣꯡꯒ ꯀꯁꯥꯔꯗꯅ꯫ ꯍꯅꯨꯃꯥꯟꯅ, "ꯅꯣꯏꯕꯨ ꯂꯣꯏꯕꯤꯌꯨ ꯍꯥꯏꯕ꯭ꯔꯅꯦ? ꯍꯥ? ꯑꯩꯅ ꯂꯣꯏꯔꯨꯒꯦ ꯄꯨꯔꯛꯑꯕꯁꯤꯗ ꯅꯊꯧ ꯅꯁꯤꯜꯂꯦ꯫ ꯇꯨꯝ ꯂꯩꯌꯨ꯫ ꯔꯥꯃꯆꯟꯗ꯭ꯔ ꯌꯥꯊꯪꯅꯤ ꯑꯁ꯭ꯋꯥꯏꯗ ꯏꯇꯣꯝ ꯂꯩꯔꯨ ꯆꯨꯔꯨꯝ ꯊꯥꯔꯤ꯫ ꯁꯦ, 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 ꯍꯟꯗꯣꯛ, ꯑꯁ꯭ꯋꯥꯏ ꯂꯣꯏꯔꯦ꯫" ꯍꯅꯨꯃꯥꯟ ꯃꯗꯨ, ꯍꯦ, ꯍꯦ, ꯍꯥꯠꯇꯦ ꯍꯥꯠꯇꯣꯛ ꯑꯃꯨꯛꯀꯣ꯫ ꯍꯅꯨꯃꯥꯟ, "ꯑꯣꯏꯅꯦ, ꯏꯔꯥ ꯅꯨꯡꯁꯤ ꯋꯥ ꯃꯈꯥ ꯌꯥꯝ ꯇꯧꯔꯦ꯫ ꯁꯦ, ꯍꯟꯗꯣꯛ, ꯁꯦ, ꯆꯠꯀꯦ" ꯍꯥꯏꯗꯅ ꯍꯅꯨꯃꯥꯟ ꯃꯌꯥꯝꯗꯣ ꯂꯣꯏ ꯏꯟꯊꯣꯛ ꯏꯟꯊꯣꯛꯇ, ꯏꯟꯊꯣꯛ ꯏꯟꯊꯣꯛꯇꯅ ꯃꯌꯥꯝꯗꯣ ꯍꯥꯏꯗꯔꯛꯇꯅ ꯆꯤꯡꯈꯣꯡ ꯌꯧꯔꯛꯑꯦ꯫ ꯈꯔ ꯆꯠꯂꯒ, "ꯍꯩ, ꯆꯦꯜꯍꯧꯔꯣ, ꯅꯠꯇ꯭ꯔꯗꯤ ꯅꯣꯏ ꯁ꯭ꯋꯥꯏ ꯁꯤꯔꯅꯤ ꯍꯦ꯫ ꯁꯦ, ꯑꯩ ꯁ꯭ꯋꯥꯏꯗ ꯂꯦꯞꯀꯦ, ꯆꯦꯜꯍꯧꯔꯣ꯫" ꯑꯅꯤꯗꯨ ꯆꯠꯆꯔꯦ꯫ ꯌꯨꯝꯊꯥꯕ ꯃꯩ ꯊꯥꯕ ꯌꯣꯡ ꯍꯥꯏꯔꯝꯃꯒ ꯐꯥꯟ ꯐꯥꯎ ꯄꯥꯏ꯫ ꯍꯅꯨꯃꯥꯟꯅ, "ꯀꯥꯡꯕꯨꯁꯤ ꯑꯩ ꯅꯍꯥꯟ ꯃꯩ ꯊꯥꯔꯝꯃꯤꯗꯨ ꯈꯪ ꯃꯥꯜꯂꯦꯅꯦ꯫ ꯃꯩ ꯊꯥꯕ ꯌꯣꯡ ꯍꯥꯏꯔꯝꯃꯤꯅꯦ꯫" ꯅꯣꯛ ꯂꯩꯍꯧꯔꯦ꯫ ꯁꯤꯗꯒꯤꯗꯤ ꯍꯅꯨꯃꯥꯟꯗꯣ ꯀꯥꯈꯠꯇꯅ ꯃꯕꯨꯡꯉꯣ ꯔꯥꯝꯆꯟꯗ꯭ꯔ ꯆꯣꯔꯣꯟ ꯃꯥꯡꯗ ꯄꯥꯎ ꯇꯝꯈ꯭ꯔꯁꯅꯨ꯫ ꯁꯣꯝꯗꯅ ꯑꯃꯨꯛ ꯑꯅꯤꯗꯣ ꯆꯪꯉꯛꯇꯅ ꯂꯪꯀꯥ ꯀꯣꯅꯨꯡ ꯃꯅꯨꯡꯗ ꯔꯥꯕꯣꯟ ꯃꯕꯨꯡꯉꯣꯒꯤ ꯃꯥꯡ, "ꯔꯥꯖꯥ, ꯅꯅꯥꯈꯣꯏ ꯂꯥꯛꯆꯔꯦ, ꯆꯣꯔꯣꯟ ꯈꯨꯔꯨꯝꯖ꯫" ꯁꯧꯁꯥꯔꯣꯟ, ꯔꯥꯖꯥ, ꯀꯝꯗꯧꯔꯦ? ꯕꯨꯡꯉꯣ, ꯍꯟꯗꯛ ꯁꯃꯨꯗ꯭ꯔ ꯄꯟꯁꯤꯗꯤ, ꯄꯟ ꯀꯝꯗꯧꯏ? ꯁꯃꯨꯗ꯭ꯔ ꯄꯟꯁꯦ ꯔꯥꯖꯥ, ꯃꯍꯥꯔꯥꯖꯅ ꯂꯪꯀꯥ ꯏꯔꯩꯕꯥꯛ ꯑꯁꯦ 100ꯔꯛ ꯍꯟꯅ ꯌꯣꯟꯊꯣꯛꯑꯒ ꯁꯥꯒꯦꯅ ꯅꯤꯡꯕꯗ ꯁꯥꯕ ꯉꯝꯕ ꯄꯟ ꯅꯠꯇꯦ꯫ ꯀꯔꯤ? ꯔꯥꯕꯣꯟ ꯃꯃꯤꯠ ꯀꯨꯟꯁꯦ ꯄꯨꯝꯂꯪ ꯂꯪꯈ꯭ꯔꯦꯅꯦ꯫ ꯀꯨꯞꯀꯅꯤ ꯍꯥꯏꯕ ꯀꯥꯎꯈ꯭ꯔꯦ꯫ ꯄꯟꯗꯨ ꯂꯪꯀꯥ 100ꯔꯛ ꯌꯣꯟꯕꯗ ꯁꯥ ꯉꯝꯃꯣꯏ ꯍꯥꯏꯕꯗꯨ꯫ ꯃꯥꯏ ꯇꯦꯡꯒꯣꯟ ꯃꯁꯤꯡꯗꯤ? ꯔꯥꯖꯥ, ꯔꯥꯝꯒꯤ ꯂꯩꯍꯧꯔꯤꯕ ꯌꯣꯡ ꯆꯥꯎꯝ ꯇꯦꯡꯒꯣꯟꯒꯤ ꯃꯁꯤꯡꯁꯦ, ꯅꯣꯡꯃꯗꯣꯟꯗ ꯊꯣꯛꯏꯕ ꯊꯋꯥꯟꯃꯤꯆꯥꯛꯀꯤ ꯃꯁꯤꯡꯁꯦ ꯏꯔꯥꯏ ꯂꯥꯏꯅ ꯊꯤꯕ ꯉꯝꯕ ꯅꯤꯄꯥꯗ ꯔꯥꯝ ꯂꯈꯃꯣꯟꯒꯤ ꯌꯣꯡ ꯆꯥꯎꯝ ꯇꯦꯡꯒꯣꯟ ꯃꯁꯤꯡ ꯊꯤꯕ ꯉꯝꯃꯣꯏ꯫ ꯀꯔꯤ? ꯔꯥꯝꯒꯨꯟ ꯑꯩ ꯒꯨꯟ ꯀꯝꯗꯧꯏ? ꯔꯥꯖꯥ, ꯔꯥꯝꯒꯤ ꯒꯨꯟꯒ ꯂꯪꯀꯥ ꯅꯤꯡꯊꯧ ꯏꯕꯨꯡꯉꯣꯒꯤ ꯒꯨꯟꯒ ꯑꯅꯤꯁꯤꯒꯤ ꯋꯥꯁꯤꯗꯤ, ꯔꯥꯝꯒꯤ ꯒꯨꯟꯅ ꯒ꯭ꯔꯤꯁꯃ ꯀꯥꯂꯦ, ꯀꯥꯂꯦꯟ ꯊꯥꯒꯤ ꯃꯇꯝꯗ ꯊꯣꯛꯄ ꯅꯨꯃꯤꯠ ꯌꯨꯡꯕꯒꯤ ꯅꯨꯃꯤꯠ꯫ ꯑꯩꯗꯤ ꯃꯍꯥꯔꯥꯖꯅ ꯅꯣꯡꯖꯨ ꯊꯥ ꯕꯔꯁꯥ ꯀꯥꯂꯦ, ꯅꯣꯡꯖꯨ ꯊꯥꯒꯤ ꯑꯍꯤꯡꯗ ꯄꯥꯏꯕ ꯇꯟꯗꯟ꯫ ꯀꯔꯤ? ꯍꯩ, ꯑꯅꯤꯁꯤ ꯐꯨ! ꯏꯔꯥ ꯑꯣꯏꯗꯕ ꯉꯥꯡꯕ ꯐꯥꯎ! ꯃꯌꯥꯝ ꯒꯨꯔꯨꯡ ꯆꯦꯟꯁꯤꯜꯂꯛꯇꯅ ꯑꯅꯤꯗꯣ ꯐꯨꯔꯒ ꯆꯠꯂꯣ, ꯕꯟꯗꯤꯗ ꯅꯝꯁꯤꯜꯂꯣ꯫ ꯄꯨꯁꯤꯟꯈ꯭ꯔꯦꯅꯦ꯫ ꯁꯥꯔꯗꯨꯜ, ꯁꯥꯔꯗꯨꯜ ꯅꯔꯥꯖ, ꯆꯠꯂꯣ! ꯌꯦꯡꯉꯨꯆꯣ, ꯑꯔꯦꯞꯄꯗꯨ ꯈꯪꯉꯨꯆꯣ꯫ ꯁꯥꯔꯗꯨꯜ ꯔꯥꯖꯥ, ꯆꯥꯟꯕꯤꯔꯤꯕ ꯅꯅꯥꯏ ꯀ꯭ꯔꯤꯄꯥꯅꯦꯗꯅ ꯃꯃꯥꯟꯅꯕ ꯃꯈꯣꯏ ꯑꯅꯤ ꯑꯍꯨꯝ ꯑꯃ ꯄꯨꯔꯒ ꯁꯥꯔꯗꯨꯜꯗꯣ ꯎꯔꯣꯛ ꯍꯥꯏꯅ ꯀꯧꯕ ꯎꯆꯦꯛꯀꯤ ꯁꯛꯇꯝ ꯄꯨꯔꯒ ꯄꯥꯏꯈ꯭ꯔꯦ꯫ ꯐꯪ! ꯖꯤ, ꯖꯤ, ꯁꯤꯔꯤ, ꯁꯤꯔꯤ꯫ ꯂꯪꯀꯥ ꯁꯨꯕꯤꯂꯥꯇ ꯄꯔꯕꯣꯠ ꯆꯤꯡꯒꯤ ꯆꯤꯡꯌꯥꯡ ꯑꯀꯣꯏꯕꯗꯨꯗ ꯎꯔꯨ, ꯎꯔꯨ, ꯎꯔꯨ ꯋꯥꯡꯅ ꯄꯥꯏꯔꯒ ꯌꯦꯡꯉꯛꯄꯗ ꯂꯩꯔꯤꯕ ꯇꯦꯡꯒꯣꯟ ꯃꯌꯥꯝ ꯑꯗꯨ ꯃꯁꯤꯡ ꯊꯤꯒꯦꯅ ꯌꯦꯡꯉꯨꯕꯗ ꯊꯤꯕ ꯉꯝꯕ ꯒꯇꯤ ꯂꯩꯈꯤꯗ꯭ꯔꯦ꯫ ꯔꯥꯝ ꯂꯛꯁꯃꯟ ꯑꯅꯤꯒꯤ ꯁꯛꯇꯝꯗꯣ ꯌꯦꯡꯕ ꯌꯥꯕ ꯉꯥꯏꯍꯥꯛ ꯌꯦꯡꯕ ꯃꯇꯝꯗ ꯐꯖꯔꯝꯃꯤꯕ ꯑꯣꯏꯔꯤꯕ ꯃꯒꯨꯟ ꯄꯨꯝꯅꯃꯛꯅ ꯇꯤꯜꯂꯕ ꯑꯅꯤꯒꯤ ꯔꯨꯞꯇꯣ ꯎꯔꯨꯕꯗ ꯑꯅꯤ ꯃꯈꯣꯏ ꯃꯔꯤꯁꯤ ꯑꯥꯏ ꯑꯩꯈꯣꯏ ꯀꯥꯟꯅꯗ꯭ꯔꯦ꯫ ꯔꯥꯝꯒꯤ ꯒꯨꯟꯒ ꯔꯥꯕꯣꯟ ꯒꯨꯟꯒ ꯌꯥꯝ ꯈꯦꯠꯅꯩ꯫ ꯆꯠꯂꯁꯤ, ꯌꯦꯡꯉꯨꯔꯁꯤ ꯂꯥꯎ ꯍꯥꯏꯗꯅ ꯁꯃꯨꯗ꯭ꯔ ꯄꯟꯗꯣ ꯂꯪꯀꯥꯗꯒꯤ ꯚꯥꯔꯣꯠ ꯐꯥꯎꯕꯁꯤ ꯄꯥꯏꯔꯒ ꯂꯥꯛꯇꯅ ꯌꯦꯡꯉꯦ꯫ ꯎꯔꯨ, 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 ꯂꯩ, ꯂꯩ꯫ ꯊꯥꯔꯝꯃꯤꯕ ꯄꯟꯒꯤ ꯐꯖꯕ, ꯆꯦꯛꯁꯤꯟꯕ, ꯀꯅꯥꯝꯇꯅ ꯊꯨꯒꯥꯏꯔꯨꯕ ꯉꯝꯃꯔꯣꯏꯗꯕ ꯃꯒꯨꯟ ꯂꯩꯕ ꯊꯣꯡ ꯄꯜ ꯑꯗꯨꯕꯨ ꯎꯔꯨꯔꯒ, ꯑꯁ, ꯐꯖꯩꯍꯦ! ꯂꯥꯎ ꯈꯪꯉꯦ, ꯆꯠꯂꯁꯦ ꯍꯥꯏꯅ ꯀꯥꯡꯕꯨꯁꯤ ꯋꯨ ꯍꯥꯏꯖꯤꯜꯂꯛꯇꯅ ꯂꯪꯀꯥ ꯀꯣꯅꯨꯡ ꯃꯅꯨꯡ ꯃꯥꯒꯤ ꯃꯥꯒꯤ ꯃꯨꯔꯇꯤ ꯆꯞ ꯆꯞ ꯂꯦꯞ ꯔꯥꯕꯣꯟ ꯃꯥꯡ ꯆꯪꯁꯤꯟꯖꯔꯛꯇꯅ, "ꯔꯥꯖꯥ, ꯅꯅꯥ ꯑꯩꯈꯣꯏ ꯂꯥꯛꯆꯔꯦ, ꯆꯣꯔꯣꯡ ꯈꯨꯔꯨꯝꯖꯔꯤ꯫" ꯔꯥꯕꯣꯟꯅ, "ꯁꯥꯔꯗꯨꯜꯂꯥ, ꯀꯝꯗꯧꯔꯦ?" "ꯔꯥꯖꯥ, ꯉꯁꯥꯏ ꯍꯥꯏꯗꯨ ꯀꯔꯤꯑꯕ? ꯃꯥꯏ ꯁꯨꯛꯁꯥꯔꯣ ꯂꯩꯗꯣ?" "ꯍꯣꯏꯅꯦ, ꯑꯗꯨ ꯀꯩꯗꯧꯔꯒꯦꯕ? ꯅꯈꯣꯏ ꯆꯠꯂꯨ, ꯀꯝꯗꯧꯔꯝꯃꯨꯒꯦ?" "ꯔꯥꯖꯥ, ꯉꯁꯥꯏ ꯃꯥꯅ ꯍꯥꯏꯕꯗꯨ ꯂꯪꯀꯥ 100ꯔꯛ ꯌꯣꯟꯕꯗ ꯁꯃꯨꯗ꯭ꯔ ꯄꯜ ꯍꯧꯕ ꯉꯝꯕ꯫ ꯑꯗꯨꯅꯤ ꯃꯥ ꯍꯥꯏꯈꯤꯕꯗꯣ꯫" "ꯔꯥꯖꯥ, ꯂꯪꯀꯥ 100ꯔꯛ ꯌꯣꯜꯂꯒ ꯄꯜ ꯍꯧꯕ ꯉꯝꯃꯕꯗꯤ ꯌꯣꯟꯊꯣꯛ ꯁꯥꯕ ꯌꯥꯏꯅꯦ꯫ ꯂꯪꯀꯥꯁꯦ ꯀꯣꯇꯤꯔꯛ ꯌꯣꯟꯕꯗ ꯁꯥ ꯉꯝꯃꯣꯏ꯫" ꯔꯥꯕꯣꯟꯗꯨ ꯃꯃꯤꯠꯇꯨ ꯍꯥꯟꯅꯗꯩ ꯄꯨꯝꯂꯪ ꯂꯪꯕ ꯍꯦꯟꯒꯠꯂꯛꯑꯦꯅꯦ, ꯁꯥꯔꯗꯨꯟ ꯌꯦꯡꯉꯒ꯫ ꯇꯥꯏꯅꯔꯛꯄꯗꯨꯗ ꯁꯥꯔꯗꯨꯟꯅ, "ꯔꯥꯖꯥ, ꯀꯔꯤ? ꯅꯣꯡꯃꯗꯣꯟꯗ ꯊꯣꯛꯄ ꯊꯋꯥꯟꯃꯤꯆꯥꯛ ꯃꯁꯤꯡ ꯂꯥꯏꯅ ꯊꯤꯕ ꯉꯝꯕ ꯃꯍꯥꯛ ꯑꯗꯨꯅ ꯔꯥꯝ ꯇꯦꯡꯒꯣꯟ ꯌꯣꯡ ꯁꯥꯎ ꯃꯁꯤꯡ ꯊꯤꯕ ꯉꯝꯃꯣꯏ, ꯌꯦꯔꯥ ꯎꯏꯗ ꯄꯥꯗ ꯉꯥꯡꯕ ꯄꯥꯄꯤ ꯌꯩꯕꯤꯌꯨ꯫ ꯁꯦ, ꯁꯃꯨꯗ꯭ꯔ ꯏꯄꯥꯛꯁꯤꯗ ꯂꯩꯔꯤꯕ ꯏꯁꯤꯡꯁꯦ ꯏꯔꯤꯛ ꯀꯌꯥꯅ ꯄꯨꯟꯁꯤꯜꯂꯒ ꯁꯃꯨꯗ꯭ꯔ ꯑꯣꯏꯔꯤꯒꯦ ꯍꯥꯏꯗꯅ ꯃꯁꯤꯡ ꯊꯤꯕ ꯉꯝꯕ ꯃꯤꯁꯛꯇꯣ, ꯃꯗꯨꯅꯁꯨ ꯔꯥꯝ ꯇꯦꯡꯒꯣꯜ ꯃꯁꯤꯡ ꯊꯤꯕ ꯋꯥꯒꯅꯤ꯫ ꯄꯨꯡꯉꯛ ꯉꯛꯏ ꯔꯥꯕꯣꯟꯁꯤ꯫ ꯑꯗꯨꯒ ꯔꯥꯝꯒ ꯃꯍꯥꯔꯥꯖꯒ ꯑꯅꯤꯁꯦ ꯃꯨꯟꯅ ꯌꯦꯡꯖꯔꯛꯑꯦ꯫ ꯔꯥꯝꯒꯤ ꯒꯨꯟꯒ ꯃꯍꯥꯔꯥꯖꯒ ꯌꯦꯡꯅꯔꯛꯄꯗꯗꯤ ꯂꯝꯕꯥ ꯌꯥꯕ ꯅꯠꯇꯦꯀꯣ꯫ ꯃꯈꯣꯏ ꯉꯁꯥꯏ ꯍꯥꯏꯈꯤꯕꯗꯨ ꯀꯔꯤꯑꯕ? ꯔꯥꯝꯅ ꯀꯥꯂꯦꯟ ꯊꯥꯒꯤ ꯅꯨꯃꯤꯠ ꯌꯨꯡꯕ ꯅꯨꯃꯤꯠꯅꯤ, ꯂꯪꯀꯥ ꯅꯤꯡꯊꯧꯕꯨꯅ ꯅꯣꯡꯖꯨ ꯊꯥꯒꯤ ꯑꯍꯤꯡꯗ ꯄꯥꯏꯕ ꯇꯟꯗꯟꯅꯤ, ꯃꯆꯤꯟ ꯊꯤꯕ ꯐꯨꯕꯤꯌꯨ꯫ ꯉꯁꯤꯒꯤ ꯄ꯭ꯔꯤꯊꯤꯕꯤꯁꯤꯗ ꯔꯥꯝ ꯃꯥꯒꯤ ꯂꯝꯕꯥ ꯑꯃꯇꯪ ꯊꯤꯔꯛꯄ ꯃꯇꯝꯗ ꯃꯍꯥꯔꯥꯖ ꯅꯠꯇꯅ ꯂꯩꯇꯦꯌꯦ ꯂꯪꯀꯥ ꯅꯤꯡꯊꯧ꯫ ꯑꯔꯣꯏꯕꯒꯤ ꯋꯥꯍꯩꯗꯨꯗ ꯔꯥꯕꯣꯟꯗ, "ꯍꯩ, ꯁꯥꯔ ꯙꯨꯟꯅꯆꯤꯡꯕ ꯃꯈꯣꯏ ꯃꯔꯤꯁꯦ ꯁꯅꯥ ꯂꯨꯄꯥ ꯃꯅꯤ ꯃꯨꯛꯇꯥꯁꯦ ꯃꯅꯥ ꯄꯤꯌꯨ꯫ ꯐꯖꯩ!" ꯑꯗꯨꯅꯤꯗꯅ꯫ ꯏꯔꯥ ꯎꯏꯗ ꯄꯥꯗ ꯄꯪꯉꯥꯡ ꯉꯥꯡꯕ ꯁꯨꯛꯁꯥꯔꯣꯟꯗꯨ ꯍꯦ ꯊꯥꯗꯣꯛꯂꯛꯀꯅꯨ ꯕꯣꯟꯗꯤꯗꯤ ꯄꯨꯜꯂꯨ ꯃꯗꯨ꯫ ꯋꯥꯉꯥꯡ ꯍꯩꯕꯗꯒꯤ ꯁꯥꯔ ꯙꯨꯟꯗꯧ ꯃꯈꯣꯏ ꯃꯔꯤ ꯃꯅꯥ ꯐꯪꯉꯤ꯫ ꯋꯥꯉꯥꯡ ꯍꯩꯇꯕꯗꯒꯤ ꯁꯨꯛꯁꯥꯔꯣꯟꯅ ꯕꯣꯟꯗꯤꯗ ꯐꯪꯉꯒ ꯆꯩꯕꯨꯟ ꯆꯥꯔꯦꯀꯣ꯫ ꯗꯦꯕꯤꯅꯤ ꯏꯕꯨꯡꯉꯣ, ꯑꯣꯟꯊꯣꯛ ꯑꯣꯟꯊꯣꯛꯄ ꯍꯥꯏꯅꯤ ꯅꯤꯡꯊꯧ ꯍꯥꯏꯁꯤꯗꯤ ꯃꯍꯥ ꯕꯦꯔꯥꯅꯤꯗ꯫ ꯅꯤꯡꯊꯧ ꯍꯥꯏꯁꯤ ꯑꯉꯥꯎꯕꯒꯨꯝꯃꯤ, ꯑꯉꯥꯡꯒꯨꯝꯃꯤ꯫ ꯍꯦꯛ ꯁꯥꯎꯔꯛꯄꯗ ꯖꯒꯠꯁꯦ ꯍꯦꯛꯇ ꯂꯣꯏꯕ, ꯍꯦꯛ ꯄꯦꯜꯂꯛꯄꯗ ꯍꯦꯛꯇ ꯄꯨꯡꯄꯦꯟ ꯄꯦꯟꯕ꯫ ꯅꯤꯡꯊꯧ ꯍꯥꯏꯁꯤꯗꯤ ꯏꯕꯨꯡꯉꯣ ꯑꯉꯥꯡꯒꯨꯝꯃꯤ꯫ ꯍꯣꯏꯅꯦ, ꯍꯣꯏꯅꯦ, ꯑꯗꯨꯕꯨꯗꯤ ꯊꯥꯏꯅꯗꯩ ꯁꯨꯝ ꯆꯠꯅ ꯂꯥꯛꯑꯕꯅꯤꯅꯦ꯫ ꯅꯤꯡꯊꯧꯕꯨ ꯑꯣꯏꯔꯕꯗꯤ ꯑꯗꯨꯝ ꯁꯣꯅꯣ ꯑꯃꯗꯤ ꯂꯩꯔꯝꯅꯤ꯫ ꯉꯣ, ꯑꯗꯨꯃꯛꯁꯨ ꯍꯥꯏꯃꯜꯂꯤꯗ꯫ ꯍꯩ, ꯍꯥꯏꯕ ꯅꯠꯇꯦ, ꯅꯤꯡꯊꯧ ꯑꯣꯏꯕ ꯖꯥꯠꯁꯦ ꯃꯌꯥꯝꯒꯤ ꯁꯛꯇꯤꯗꯨ ꯄꯥꯏꯔꯛꯄꯗꯒꯤꯅꯦ ꯑꯃꯨꯛꯃꯨꯛꯁꯨ ꯉꯥꯎꯋꯦ ꯍꯥꯏꯕ꯫ ꯍꯣ, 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 ꯑꯗꯨꯕꯨꯅꯤꯅ ꯑꯩꯅ ꯍꯪꯒꯠꯆꯔꯤꯕꯁꯤ꯫ ꯑꯁꯤꯗꯩꯗꯤ ꯃꯈꯥꯗꯤ ꯀꯝꯗꯧꯔꯦ? ꯁꯤꯗꯒꯤ ꯔꯥꯕꯣꯟ, ꯃꯌꯥꯝꯅ ꯉꯥꯡꯉꯤꯕ ꯋꯥꯁꯦ ꯑꯩ ꯑꯔꯦꯞꯄ ꯑꯃꯨꯛꯇꯪ ꯈꯪꯅꯤꯡꯉꯛꯑꯦꯗꯅ ꯄꯔꯁꯇ ꯌꯦꯡꯉꯒ ꯃꯥꯃꯥ ꯄꯔꯁꯇꯅ ꯏꯃꯥꯛ ꯅꯤꯡꯊꯧ꯫ ꯑꯇꯥꯂꯤꯀꯥ ꯀꯥꯁꯤ꯫ ꯌꯦꯡꯁꯤ ꯂꯪꯀꯥꯒꯤ ꯆꯤꯡꯌꯥꯡꯗ ꯂꯩꯔꯤꯕ ꯇꯦꯡꯒꯣꯜꯁꯤ꯫ ꯐꯅꯤ꯫ ꯀꯥꯔꯁꯗꯅ ꯂꯩꯕꯥꯛ ꯕꯔꯁꯅꯥꯄꯇꯤ ꯃꯃꯥꯒ ꯄꯣꯛꯃꯤꯟꯅꯕ ꯃꯥꯃ ꯄꯔꯁꯇ ꯂꯣꯏꯅꯗꯅ ꯔꯥꯕꯣꯜ ꯑꯅꯤꯁꯦ ꯁꯅꯥ ꯂꯪꯀꯥꯒꯤ ꯀꯣꯅꯨꯡ ꯑꯋꯥꯡꯕ ꯑꯇꯥꯂꯤꯀꯥ ꯗꯂꯥꯟ ꯃꯊꯣꯟ ꯊꯛ ꯀꯥꯈꯠꯂꯛꯇꯅ ꯑꯅꯤ ꯌꯦꯡꯉꯤ꯫ ꯂꯪꯀꯥ ꯁꯨꯃꯤꯂꯥꯇ ꯄꯔꯕꯣꯠ ꯆꯤꯡꯌꯥꯡꯗ ꯇꯤꯜꯂꯤꯕ ꯇꯦꯡꯒꯣꯜ꯫ ꯄꯔꯁꯇꯅ ꯏꯕꯨꯡꯉꯣ, ꯆꯤꯡꯁꯤ ꯃꯁꯛ ꯁꯨꯛꯎ ꯎꯗ꯭ꯔꯦꯅꯦ꯫ ꯌꯣꯡ ꯁꯥꯎꯃꯛꯇꯅꯤꯅꯦ ꯄꯨꯡꯃꯝ ꯃꯝꯅ ꯎꯔꯤꯕꯁꯦ꯫ ꯃꯃꯥ, ꯌꯥꯝꯗꯤ ꯎꯈꯛ ꯌꯥꯝꯖꯅꯤ ꯍꯥꯏꯗꯅ ꯃꯊꯪ ꯃꯊꯪ ꯌꯦꯡꯅꯕ ꯔꯥꯝ ꯂꯛꯁꯃꯟꯒꯤ ꯁꯛꯇꯝꯗ ꯂꯪꯀꯥ ꯆꯤꯡꯌꯥꯡ ꯑꯗꯨꯗꯒꯤ ꯌꯦꯡꯉꯛꯄ ꯃꯇꯥꯡꯁꯤꯗ ꯕꯤꯚꯤꯁꯣꯟ ꯃꯕꯨꯡꯉꯣ ꯔꯥꯝꯆꯟꯗ꯭ꯔ ꯆꯨꯔꯣꯟ ꯌꯦꯡꯉꯒ, ꯏꯕꯨꯡꯉꯣ, ꯇꯨ ꯌꯦꯡꯕꯤꯌꯨ, ꯂꯪꯀꯥ ꯀꯣꯅꯨꯡꯅꯤ ꯃꯥꯡꯗ ꯎꯈ꯭ꯔꯤꯕ ꯄꯨꯝꯂꯪ ꯂꯪꯉꯤꯕ ꯌꯨꯝ ꯗꯂꯥꯟꯁꯤ꯫ ꯁꯤ ꯂꯪꯀꯥ ꯀꯣꯅꯨꯡꯂ, ꯂꯪꯀꯥ ꯃꯤꯇ꯭ꯔ? ꯃꯥꯅꯤ ꯕꯨꯡꯉꯣ꯫ ꯇꯨ, ꯗꯂꯥꯟꯒꯤ ꯑꯋꯥꯡꯕ ꯊꯛ ꯑꯁꯤꯗ ꯃꯀꯣꯛ 10 ꯄꯥꯟꯕ ꯑꯃ ꯂꯦꯞꯄꯤꯕꯁꯦ, ꯃꯁꯤꯅꯤ ꯂꯪꯀꯥ ꯗꯥꯗꯥ ꯔꯥꯕꯣꯟ, ꯂꯪꯀꯥ ꯅꯤꯡꯊꯧꯗꯨ꯫ ꯑꯣ, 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 ꯃꯀꯣꯛ 10 ꯄꯥꯜꯂꯤꯕꯁꯦ? ꯃꯥꯅꯤ ꯕꯨꯡꯉꯣ, ꯃꯤꯠꯌꯦꯡ ꯇꯥꯕꯤ꯫ ꯔꯥꯝꯅ, ꯑꯁ, ꯐꯖꯩꯍꯦ ꯔꯥꯕꯣꯟ꯫ ꯖꯒꯠꯅ ꯀꯣꯛ ꯑꯃꯃꯝꯈꯛ ꯄꯥꯟꯕ ꯅꯪꯒꯤꯗꯤ 10ꯅ ꯂꯩꯇꯦꯡꯕ ꯕꯨꯙꯤ ꯐꯔꯤꯅꯤꯗꯀꯣ꯫ ꯌꯦꯡꯉꯤ ꯉꯥꯏꯍꯥꯛ ꯇꯥꯛꯏ ꯕꯤꯚꯤꯁꯣꯟ ꯏꯕꯨꯡꯉꯣ, ꯃꯥꯒꯤ ꯑꯣꯏꯗ ꯂꯦꯞꯄꯤꯕꯁꯦ ꯁꯤꯅ ꯂꯪꯀꯥ ꯏꯃꯥ ꯅꯤꯀꯥꯁꯥꯒ ꯄꯣꯛꯃꯤꯟꯅꯕ ꯃꯥꯃꯅꯤ, ꯃꯥꯝꯍꯟꯅꯤ꯫ ꯂꯩꯕꯥꯛꯀꯤ ꯕꯔ ꯁꯦꯅꯥꯄꯇꯤꯅꯤ꯫ ꯃꯃꯤꯡ ꯄꯔꯁꯇ ꯍꯥꯏꯅ ꯀꯧꯏꯀꯣ ꯔꯥꯝ꯫ ꯑꯣ, ꯌꯦꯡꯉꯤ꯫ ꯄꯔꯁꯇ ꯑꯍꯜ ꯑꯣꯏꯔꯕ ꯂꯩꯕꯥꯛꯀꯤ ꯕꯔ ꯁꯦꯅꯥꯄꯇꯤ ꯔꯥꯕꯣꯟ ꯊꯧꯒꯜꯂꯒ ꯂꯦꯞꯄꯤ꯫ ꯁꯤꯗꯒꯤ ꯔꯥꯝ ꯄꯨꯛꯅꯤꯡꯗ ꯀꯔꯤ ꯈꯜꯂꯛꯑꯦ? ꯉꯁꯤ ꯔꯥꯕꯣꯟ ꯃꯥꯒꯤ ꯐꯟꯗꯣꯛꯑꯒ ꯄꯥꯜꯂꯤꯕ ꯀꯣꯛ 10ꯁꯦ, ꯃꯁꯤꯒꯤ ꯃꯅꯨꯡꯗ ꯃꯥꯒꯤ ꯍꯛꯆꯥꯡꯒꯤ ꯃꯌꯥꯏ ꯊꯪꯕ ꯉꯛꯁꯝꯁꯤꯒ ꯆꯞ ꯃꯥꯟꯅꯅ ꯂꯩꯔꯤꯕ ꯀꯣꯛ ꯃꯌꯥꯏ ꯀꯣꯛꯄꯤꯁꯦ꯫ ꯃꯁꯤꯒꯤ ꯂꯥꯏꯕꯛ ꯃꯌꯥꯏ ꯆꯞ ꯆꯥꯅ ꯑꯩꯅ ꯇꯦꯜ ꯑꯃꯇꯪ ꯊꯥꯕꯗ ꯄꯥꯜꯍꯟꯕ ꯍꯦꯛ ꯉꯝꯃꯕ꯫ ꯄꯨꯔꯥ ꯇꯨꯡꯂꯣꯝꯗ ꯐꯥꯎꯈꯤꯕ ꯅꯠꯇꯕ, ꯁꯨꯞꯅꯒꯤ ꯇꯦꯜ ꯑꯃꯈꯛ ꯄꯥꯟꯕ ꯉꯝꯕ ꯍꯥꯏꯕꯗꯣ ꯉꯝꯃꯒꯗꯤ ꯂꯪꯀꯥꯒꯤ ꯃꯅꯨꯡꯗꯒꯤ ꯏꯕꯦꯝꯃꯕꯨ ꯎꯙꯥꯔ ꯉꯝꯒꯅꯤ꯫ ꯀꯔꯤꯒꯨꯝꯕ ꯉꯝꯗ꯭ꯔꯒꯗꯤ ꯎꯙꯥꯔꯁꯦ ꯈꯨꯗꯣꯡ ꯑꯃ ꯆꯥꯔꯔꯣꯏ, ꯑꯔꯦꯞꯄ ꯈꯨꯗꯝ ꯑꯝꯇꯪ ꯈꯪꯍꯧꯔꯒꯦ ꯅꯤꯡꯉꯛꯑꯗꯅ ꯔꯥꯝ ꯈꯨꯠꯂꯩ ꯌꯥꯡ ꯃꯥꯏ ꯂꯤꯔꯨꯡ ꯇꯥꯞ ꯄꯥꯏꯔꯒ ꯇꯦꯟꯗꯣꯡꯗꯒꯤ ꯃꯆꯤꯟ ꯄꯥꯕ ꯇꯦꯜ ꯑꯃꯇꯪ ꯂꯧꯔꯒ ꯂꯤꯔꯨꯡ ꯂꯤꯔꯤ ꯒꯨꯟ ꯖꯣꯔꯤꯔꯒ ꯐꯔꯪ ꯊꯥꯈꯤ꯫ ꯇꯦꯟꯗꯨꯅ ꯍꯨꯏ ꯃꯦꯡ ꯄꯥꯏꯈ꯭ꯔꯒ ꯔꯥꯕꯣꯟꯒꯤ ꯀꯣꯛ ꯃꯌꯥꯏ ꯀꯣꯛꯄꯤ ꯆꯞ ꯆꯥꯅ ꯊꯪ ꯍꯦꯛ ꯊꯥ꯫ ꯔꯥꯕꯣꯟꯅ ꯁꯥꯁꯤꯃꯥ ꯃꯈꯨꯠ ꯑꯗꯨꯅ ꯊꯦꯜꯂꯛꯏꯕ ꯇꯦꯜ ꯑꯗꯨ ꯇꯥꯞ ꯁꯠ ꯐꯣꯡ ꯏ ꯋꯥ꯫ ꯔꯥꯕꯣꯟꯅ ꯑꯆꯥ ꯆꯥ ꯆꯥ ꯆꯥ꯫ ꯃꯃꯥ, ꯀꯩꯗꯧꯔꯦ ꯂꯪꯀꯥ ꯅꯤꯡꯊꯧ? ꯔꯥꯝꯁꯤꯗꯤ ꯅꯤꯇꯤ ꯂꯩꯇꯦꯅ꯫ ꯀꯩꯗꯧꯔꯒꯦ? ꯇꯨ, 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 ꯇꯦꯜ ꯑꯃ ꯀꯥꯞꯄꯛꯏꯁꯤ꯫ ꯍꯥ? ꯀꯝꯗꯧꯅ? ꯑꯗꯨꯅꯤ ꯃꯃꯥ, ꯑꯩ ꯃꯉꯣꯟꯗ ꯂꯥꯟ ꯍꯧꯔꯨꯕ ꯅꯠꯇꯦ꯫ ꯁꯨꯞꯅꯇꯒꯤ ꯃꯥꯒꯤ ꯂꯥꯛꯏꯕ ꯇꯦꯡꯒꯣꯟꯁꯤ ꯀꯌꯥ ꯌꯥꯝꯕ ꯇꯦꯡꯒꯣꯟꯅꯣ? ꯃꯥꯏ ꯃꯒꯨꯟꯅ ꯀꯝꯗꯧꯏ, ꯃꯁꯛ ꯃꯇꯧ ꯀꯝꯗꯧꯏ ꯑꯗꯨ ꯆꯨꯝꯅ ꯈꯪꯒꯦ ꯍꯥꯏꯕꯒꯤꯗꯃꯛ ꯀꯥꯔꯛꯑꯒ ꯂꯦꯞꯄꯒ ꯌꯦꯡꯕꯒꯤ ꯋꯥꯅꯤ꯫ ꯁꯤꯗ ꯃꯥꯅ ꯑꯩꯉꯣꯟꯗ ꯂꯥꯟꯖꯗꯕ ꯃꯤꯐꯝꯗ ꯇꯦꯟ ꯂꯥꯏꯕꯛꯇ ꯊꯥꯕ ꯐꯩ꯫ ꯃꯃꯥ, ꯃꯁꯤꯒꯤ ꯁꯥꯁꯇ ꯗꯟꯗ ꯃꯇꯤꯛ ꯆꯥꯕꯗ ꯑꯩ ꯂꯦꯞꯅ ꯄꯤꯒꯅꯤ ꯍꯥꯏꯗꯅ ꯇꯦꯟ ꯈꯨ ꯊꯧꯅ ꯕ꯭ꯔꯥꯛꯅ ꯊꯦꯛ ꯅꯥꯀꯟꯗ ꯁꯔꯦꯡ ꯁꯔꯦꯡ ꯂꯪꯊꯣꯛꯑꯝꯃꯒ ꯆꯠꯄ ꯍꯥꯏꯊꯈ꯭ꯔꯦ꯫ ꯐꯤ, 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 ꯐꯤ꯫ ꯑꯁꯧꯕꯒ ꯂꯣꯏꯅꯅ ꯔꯥꯕꯣꯟꯗꯣ ꯀꯣꯅꯨꯡ ꯗꯔꯕꯥꯔ ꯃꯌꯥꯏꯗ ꯈꯣꯡꯀꯥꯞ 10-20 ꯍꯪꯒꯠ ꯍꯟꯗ ꯒꯇꯥ ꯌꯥꯇꯥ ꯐꯠ, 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 ꯐꯠ꯫ ꯁꯥꯎꯕꯅ ꯃꯩ ꯍꯧꯈ꯭ꯔꯗꯅ ꯆꯤꯡꯅ ꯌꯦꯡꯉꯤ ꯕꯤꯗꯨꯖꯤꯠꯚꯥ ꯌꯦꯡꯉꯒ, "ꯕꯤꯗꯨꯖꯤꯠꯚꯥ, ꯕꯤꯗꯨꯖꯤꯠꯚꯥ ꯕ꯭ꯔꯥꯍꯃꯟ꯫ ꯔꯥꯖꯥ, ꯀꯔꯤꯒꯤ ꯆꯥꯟꯕꯤꯒꯗꯦ? ꯌꯦꯡꯉꯣꯏ꯫ ꯉꯁꯤꯒꯤ ꯅꯨꯃꯤꯠꯁꯦ ꯃꯥꯌꯥꯒꯤ ꯔꯥꯝꯒꯤ ꯃꯀꯣꯛ ꯑꯃꯇꯪ ꯏꯃꯥꯡꯁꯤꯗ ꯁꯥꯔꯒ ꯄꯤꯕꯤꯌꯨ꯫ ꯇꯥꯛꯄꯤꯔꯤꯕꯁꯤꯕꯨ ꯔꯥꯖꯥ ꯕꯤꯗꯨꯖꯤꯠꯚꯥ, ꯃꯈꯥ ꯇꯥꯔꯅꯨ꯫ ꯀꯣ, ꯑꯩ ꯍꯥꯏꯔꯤꯁꯤꯅꯤ, ꯍꯧꯖꯤꯛꯇ ꯀꯛꯄꯗ ꯉꯥꯏꯔꯤꯕ ꯔꯥꯝꯒꯤ ꯃꯀꯛ, ꯏ ꯇꯞ ꯇꯞ ꯇꯥꯕ ꯃꯀꯣꯛꯇꯣ ꯃꯗꯨ ꯏꯃꯥꯡꯗ ꯄꯤꯌꯨ꯫ ꯔꯥꯝꯅ ꯄꯥꯏꯔꯤꯕ ꯂꯤꯔꯨꯡꯗꯣ ꯃꯗꯨꯃꯛ ꯃꯥꯌꯥꯅ ꯁꯥꯔꯒ ꯔꯥꯕꯣꯟ ꯑꯩꯒꯤ ꯏꯐꯝꯗ ꯄꯤꯕꯤꯗꯕ ꯌꯥꯗ꯭ꯔꯦ, ꯕꯤꯗꯨꯖꯤꯠꯚꯥ꯫ ꯕꯤꯗꯨꯖꯤꯠꯚꯥꯅ, ꯔꯥꯖꯥ, ꯆꯥꯟꯕꯤꯔꯤꯕ ꯀ꯭ꯔꯤꯄꯥꯅꯤ, ꯑꯗꯨꯗꯤ ꯅꯅꯥꯏ ꯑꯩ ꯐꯤꯖꯪ ꯑꯝꯇꯪ ꯊꯛꯑꯣ꯫ ꯁꯦ, ꯈꯨꯗꯛꯇ ꯕꯤꯗꯨꯖꯤꯠꯚꯥ ꯐꯤꯖꯪ ꯑꯃ ꯈꯟꯈ꯭ꯔꯦ꯫ ꯃꯥꯒꯤ ꯃꯥꯌꯥ ꯃꯟꯇ꯭ꯔꯒꯤ ꯒꯨꯟꯅ ꯄꯔꯞ ꯄꯔꯞ ꯐꯤꯖꯪ ꯃꯅꯨꯡ ꯑꯗꯨꯗ ꯁꯣꯜꯂꯒ ꯀꯥꯝꯃꯛꯄꯗ ꯔꯥꯃꯆꯟꯗ꯭ꯔꯒꯤ ꯍꯧꯖꯤꯛꯇ ꯀꯛꯄꯗ ꯉꯥꯏꯔꯤꯕ ꯑꯀꯛꯄ ꯀꯣꯛ ꯏ ꯇꯞ ꯇꯞ ꯇꯞ꯫ ꯔꯥꯃꯆꯟꯗ꯭ꯔꯅ ꯄꯥꯏꯔꯤꯕ ꯒꯣꯗꯟꯇ ꯍꯥꯏꯅ ꯀꯧꯕ ꯂꯤꯔꯨꯡꯗꯣ ꯃꯗꯨꯃꯛ ꯃꯥꯡ ꯑꯗꯨꯗ ꯄꯣꯞ ꯃꯥꯌꯥꯅ ꯄꯨꯊꯣꯛꯇꯅ ꯁꯥꯈ꯭ꯔꯦ꯫ ꯁꯥꯕ ꯂꯣꯏꯔꯦ, ꯕꯤꯗꯨꯖꯤꯠꯚꯥ ꯂꯩꯊꯣꯛꯂꯛꯇꯅ ꯃꯥꯒꯤ ꯐꯤꯖꯪ ꯍꯥꯡꯗꯣꯛꯑꯦ꯫ ꯔꯥꯕꯣꯟ ꯃꯥꯡ ꯑꯗꯨꯗ, ꯔꯥꯖꯥ, ꯅꯅꯥꯏ ꯁꯣꯔꯣꯟꯗ ꯇꯥꯛꯄꯤꯕ ꯑꯩꯒ꯭ꯌꯥ, ꯔꯥꯝꯒꯤ ꯀꯛꯄꯗ ꯉꯥꯏꯔꯤꯕ ꯀꯣꯛ, ꯔꯥꯝꯅ ꯄꯥꯏꯔꯤꯕ ꯂꯤꯔꯨꯡ ꯑꯗꯣ ꯁꯅꯥ ꯆꯣꯔꯣꯟ ꯀꯠꯆꯔꯦ, ꯂꯧꯕꯤꯔꯁꯤꯗꯣ ꯔꯥꯖꯥ꯫ ꯔꯥꯕꯣꯟꯅ, ꯅꯨꯡꯉꯥꯏꯔꯦ ꯑꯩꯒ꯭ꯌꯥ, ꯑꯗꯨꯗꯤ ꯑꯩ ꯍꯧꯖꯤꯛꯃꯛ ꯆꯠꯅꯅꯕ ꯍꯥꯏ꯫ ꯌꯦꯡꯉꯣ, ꯑꯩꯒꯤ ꯔꯣꯠ꯫ ꯈꯨꯗꯛꯇ ꯃꯆꯥ ꯃꯅꯥꯏ ꯔꯥꯕꯣꯟꯒꯤ ꯔꯣꯠ ꯑꯗꯣ ꯍꯦꯛꯇ ꯖꯣꯔꯤ ꯖꯒꯥꯔ ꯂꯥꯡꯉꯤ꯫ ꯈꯨꯠꯂꯥꯏ ꯃꯈꯜ ꯁꯨꯅ ꯍꯦꯛꯇ ꯍꯥꯞꯀꯠꯂꯤ꯫ ꯔꯥꯕꯣꯟ ꯑꯀꯛꯄ ꯀꯣꯛ ꯑꯗꯨꯃꯅꯦ, ꯔꯥꯝꯒꯤ ꯂꯤꯔꯨꯡ ꯑꯗꯨꯃꯅꯦ ꯄꯥꯏꯔꯒ ꯄꯨꯊꯣꯛꯂꯛꯇꯅ ꯃꯥꯒꯤ ꯔꯣꯠ ꯐꯝꯕꯥꯛ ꯊꯛ ꯑꯗꯨꯗ ꯍꯥꯞꯀꯠꯇꯅ ꯃꯆꯥ ꯃꯅꯥꯏ ꯀꯅꯥꯃ ꯏꯪꯒꯤꯠ ꯄꯤꯗꯦ, ꯃꯁꯥꯃꯛꯅ ꯔꯣꯠꯀꯤ ꯁꯥꯊꯧꯕ ꯑꯣꯏꯔꯒꯦ ꯍꯥꯏꯅ ꯐꯝꯕꯥꯛ ꯊꯛ ꯑꯗꯨꯗ ꯐꯟ ꯒꯤꯠꯇ ꯅꯝꯐꯝꯃꯒ ꯁꯥꯊꯧꯕ ꯃꯁꯥꯃꯛꯅ ꯑꯣꯏꯔꯒ ꯁꯦ ꯁꯦ ꯒꯗ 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 ꯒꯔꯪ ꯀꯗꯥꯏꯗ ꯁꯤꯇꯥ ꯂꯩꯕ ꯑꯁꯣꯛ ꯕꯣꯟꯒꯤ ꯃꯅꯨꯡ ꯌꯧꯔꯦ ꯁꯤꯇꯥꯒꯤ ꯃꯥꯡ꯫ ꯍꯥꯏ ꯁꯤꯇꯥ! ꯅꯥꯒꯦꯠꯇ ꯂꯩꯔꯝꯕꯤ ꯏꯕꯦꯝꯃ ꯆꯦꯔꯤ ꯃꯌꯥꯝ ꯔꯥꯕꯣꯟ ꯂꯥꯛꯄ ꯔꯣꯠ ꯎꯕꯗ, ꯔꯥꯕꯣꯟꯅ ꯂꯥꯎꯔꯛꯄ ꯈꯣꯟ ꯇꯥꯔꯛꯄꯗ ꯍꯨꯠ ꯍꯨꯠ ꯅꯥꯒꯦꯠꯇ ꯋꯥ! ꯀꯣꯛꯇ ꯕꯁꯇ꯭ꯔ ꯑꯃꯃꯝ ꯂꯩꯇꯦꯡꯗꯅ꯫ ꯁꯤꯇꯥ, ꯃꯥꯏꯊꯣꯡ ꯂꯩꯗ ꯊꯦꯛꯂꯨ ꯍꯥꯔꯥꯝ꯫ ꯌꯧꯔꯛꯑ ꯃꯥꯜꯂꯦ, ꯀꯔꯤ ꯑꯃꯨꯛ ꯍꯥꯏꯔꯗꯧꯔꯤ? ꯍꯥꯔꯥꯝ, ꯋꯥꯔꯦꯗꯀꯣ ꯔꯥꯝ꯫ ꯁꯤꯇꯥ ꯊꯃꯣꯏꯅꯨꯡꯗ ꯃꯕꯨꯒꯤ ꯅꯥꯝ ꯆꯣꯜꯂꯒ ꯇꯨꯃꯤꯟ ꯃꯥꯏꯊꯣꯡꯗꯤ ꯂꯩꯗꯂꯨ꯫ ꯔꯥꯕꯣꯟ ꯆꯪꯁꯤꯜꯂꯛꯇꯅ ꯁꯤꯇꯥꯒꯤ ꯃꯥꯡ ꯑꯗꯨꯗ ꯆꯞ ꯂꯦꯞꯄꯒ, ꯕꯦꯝꯃ, ꯖꯅꯀ ꯀꯩꯅ꯭ꯌꯥ ꯁꯤꯇꯥ, ꯌꯦꯡꯉꯣꯏ, ꯅꯪꯅ ꯃꯇꯝ ꯀꯌꯥꯒꯤ ꯃꯃꯥꯡꯗꯒꯤ ꯔꯥꯝ ꯔꯥꯝ ꯖꯒꯠ ꯕꯤꯖꯣꯏ ꯉꯝꯕꯅꯤ꯫ ꯃꯊꯧꯅꯥꯅ ꯅꯣꯡꯃꯗꯣꯟ ꯈꯦꯠꯅ ꯋꯥꯡꯕꯅꯤ ꯍꯥꯏꯗꯅ ꯅꯪꯅ ꯀꯌꯥꯔꯛ ꯍꯟꯅ ꯅꯕꯨꯡꯉꯣꯒꯤ ꯒꯨꯟꯕꯨ ꯁꯩꯊꯥꯖꯕꯗꯣ꯫ ꯉꯁꯤꯗꯤ ꯂꯪꯀꯥ ꯆꯤꯡꯌꯥꯡ ꯍꯦꯛ ꯌꯧꯔꯛꯄ ꯃꯤꯀꯨꯞꯇ ꯅꯕꯨꯡꯉꯣꯗꯣ ꯃꯉꯛ ꯀꯛꯑꯒ ꯄꯣꯔꯛꯑꯦꯅꯦ꯫ ꯃꯥꯅ ꯄꯥꯏꯔꯤꯕ ꯂꯤꯔꯨꯡ ꯑꯗꯣ ꯃꯈꯨꯠꯇꯒꯤ ꯃꯨꯟ ꯄꯣꯔꯛꯑꯦ꯫ ꯁꯦ, ꯅꯍꯥꯟ ꯂꯪꯀꯥ ꯃꯩ ꯊꯥꯔꯝꯕ ꯌꯣꯡꯒꯥꯗꯣ ꯀꯥꯏꯗꯅ ꯂꯣꯏꯅ ꯆꯦꯟꯈ꯭ꯔꯕꯅꯤ꯫ ꯁꯥ, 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 ꯊꯥꯖꯗ꯭ꯔꯒ ꯌꯦꯡꯖꯧ ꯍꯥꯏꯗꯅ ꯔꯥꯕꯣꯟ ꯃꯥꯒꯤ ꯔꯣꯠ ꯐꯝꯕꯥꯛ ꯊꯛꯅꯗꯨꯗꯒꯤ ꯔꯥꯝꯒꯤ ꯀꯛꯄꯗ ꯉꯥꯏꯔꯤꯕ ꯏ ꯇꯞ ꯇꯞ ꯇꯥꯔꯕ ꯃꯀꯣꯛ ꯑꯗꯨꯃꯒ ꯔꯥꯝꯅ ꯄꯥꯏꯕ ꯒꯣꯇꯟ ꯇꯥꯏꯅ ꯀꯧꯕ ꯂꯤꯔꯨꯡ ꯑꯗꯣ ꯁꯤꯇꯥꯒꯤ ꯃꯥꯡ ꯑꯗꯨꯗ ꯌꯦꯡꯖꯧ ꯁꯦ ꯊꯦ ꯊꯝꯃꯛꯄꯅꯤ꯫ ꯁꯤꯇꯥ ꯃꯥꯏꯊꯣꯡ ꯂꯩꯗ ꯂꯨꯛꯑꯒ ꯃꯕꯨꯡꯉꯣ ꯅꯥꯝ ꯁꯣꯜ ꯂꯩꯔꯝꯕꯗꯒꯤ ꯃꯕꯨꯡꯉꯣꯒꯤ ꯀꯛꯄꯗ ꯉꯥꯏꯔꯤꯕ ꯏ ꯇꯞ ꯇꯞ ꯇꯥꯔꯕ ꯃꯀꯣꯛ ꯑꯗꯨ ꯃꯕꯨꯡꯉꯣꯅ ꯄꯥꯏꯖꯕ ꯂꯤꯔꯨꯡ ꯑꯗꯣ ꯃꯗꯨꯒ ꯃꯥꯡ ꯑꯗꯨꯗ ꯇꯅ ꯄꯧꯕꯗ ꯁꯤꯇꯥ ꯑꯉꯛꯄ ꯑꯀꯤꯕꯒ ꯂꯣꯏꯅꯅ ꯃꯥꯒꯤ ꯑꯥꯔꯥ ꯄꯥꯕꯨꯡꯒꯤ ꯄꯥꯡꯒꯜ ꯖꯒꯠꯅ ꯉꯝꯄ ꯉꯝꯄꯗ꯭ꯔꯕ ꯀꯌꯥꯕꯨ ꯇꯠꯇꯅ ꯄꯥꯡꯊꯣꯛꯄꯕꯨꯗꯤ ꯉꯝꯃꯒ ꯉꯁꯤꯗꯤ ꯁꯤꯇꯥ ꯏꯁꯨꯡ ꯂꯥꯡꯗꯒꯤ ꯂꯪꯀꯥ ꯌꯧꯔꯛꯄꯒ ꯄ꯭ꯔꯥꯟ ꯊꯥꯔ ꯕꯣꯔꯦꯗꯀꯣ ꯑꯥꯔꯥ꯫ ꯅꯅꯥꯏ ꯀꯔꯤ ꯑꯣꯏꯔꯁꯤꯒꯦ? ꯃꯕꯨꯡꯉꯣꯒꯤ ꯀꯛꯂꯕ ꯀꯣꯛ ꯑꯗꯣ ꯁꯤꯇꯥꯅ ꯃꯊꯥꯗ ꯆꯦꯠꯅ ꯀꯣꯛ ꯂꯩꯃꯥꯏ ꯇꯒꯗꯨꯗ ꯒꯔꯥ ꯒꯔꯤ ꯑꯣꯜꯂꯒ ꯀꯞꯄꯛꯑꯦ꯫ ꯔꯥꯕꯣꯟꯅ ꯃꯗꯩꯗ ꯅꯣꯛꯆꯔꯤ ꯁꯤꯇꯥꯒꯤ ꯃꯇꯧꯗꯨ ꯎꯔꯒ꯫ ꯃꯇꯥꯡꯁꯤꯗ ꯏꯈꯪ ꯈꯪꯍꯧꯗꯅ ꯔꯥꯝꯒꯤ ꯇꯦꯡꯒꯣꯟ ꯄꯂꯛ ꯑꯗꯨꯗꯒꯤ ꯅꯨꯃꯤꯠꯅ ꯇꯥꯁꯤꯜꯂꯛꯄꯒꯤ ꯂꯣꯏꯅꯅ ꯔꯥꯝ ꯇꯦꯡꯒꯣꯟꯅ ꯖꯩ ꯖꯩ ꯁ꯭ꯔꯤ ꯔꯥꯃ ꯂꯛꯈꯃꯟꯒꯤ ꯖꯣꯏ, ꯖꯣꯏ ꯁꯤꯡꯍꯅꯥꯗꯗꯣ ꯁꯟꯙ꯭ꯌꯥꯒꯤ ꯐꯥꯎ ꯍꯦꯛ ꯂꯥꯎꯔꯛꯄꯗ ꯔꯥꯕꯣꯟꯁꯦ ꯃꯃꯥꯏ ꯈꯔꯇꯅ ꯑꯣꯠꯇ ꯂꯩꯔꯒ ꯔꯣꯠ ꯐꯝꯕꯥꯛꯇ ꯆꯣꯡꯈꯠꯂꯒ ꯃꯃꯥꯏ ꯂꯩꯔꯒ ꯆꯦꯟꯈ꯭ꯔꯦ꯫ ꯁꯤꯇꯥ ꯂꯩꯃꯥꯏꯗ ꯑꯣꯜꯂꯒ ꯀꯞꯄꯝꯕꯗꯒꯤ ꯀꯩꯅꯣ ꯉꯁꯤ ꯇꯥꯔꯤꯕ ꯃꯇꯧꯁꯤ? ꯁꯣꯝꯗꯅ ꯏꯕꯨꯡꯉꯣꯒꯤ ꯊꯋꯥꯏ ꯌꯥꯎꯗ꯭ꯔꯕ ꯍꯛꯆꯥꯡꯗꯒꯤ ꯇꯣꯉꯥꯜꯂꯕ ꯀꯣꯛ, ꯑꯁꯣꯝꯗꯅ ꯏꯕꯨꯡꯉꯣꯒꯤ ꯖꯨꯏ ꯂꯥꯎꯔꯛꯏ꯫ ꯉꯝꯃꯦꯗꯀꯣ, ꯑꯦ ꯂꯪꯀꯥ꯫ ꯂꯪꯀꯥ ꯃꯌꯥꯁꯦ ꯑꯣꯟꯊꯣꯛꯄꯅꯤ꯫ ꯃꯁꯤꯕꯨ ꯀꯌꯥ ꯀꯨꯏꯅ ꯌꯦꯡꯗꯨꯅ ꯈꯥꯡꯗꯨꯅ ꯂꯩꯈꯤꯒꯗꯒꯦ ꯈꯟ ꯁꯤꯇꯥ ꯋꯥꯔꯝꯕꯗꯒꯤ ꯃꯕꯨꯡꯉꯣ ꯀꯩꯗꯧꯗ꯭ꯔꯦ ꯍꯥꯏꯕꯗꯨ ꯖꯨꯏ ꯁꯤꯡꯒꯅꯥꯗ ꯂꯥꯎꯔꯛꯄꯗꯨ ꯇꯥꯔꯕꯅꯤꯅ ꯈꯖꯤꯛ ꯋꯥꯈꯜ ꯏꯪꯊꯖꯔꯒ ꯂꯩ꯫ ꯁꯤꯒꯤ ꯃꯈꯥꯗ ꯑꯗꯨꯝ ꯔꯥꯕꯣꯟ, ꯔꯥꯝ ꯑꯅꯤꯒꯤ ꯂꯥꯛꯀꯗꯕ ꯂꯥꯟꯒꯤ ꯄ꯭ꯔꯁꯪꯒꯗꯤ ꯀꯥꯂ ꯗꯤꯟꯗ ꯕꯔꯅꯣꯟꯖꯔꯒꯦ꯫ ꯇꯥꯕꯤꯔꯤꯕ ꯔꯁꯩꯒꯅ ꯔꯤꯙꯤ ꯁꯨꯗ ꯀꯥꯔꯨꯟꯒꯤꯗꯃꯛ ꯁꯤꯇꯥꯔꯥꯝ ꯍꯔꯦ ꯀ꯭ꯔꯤꯁꯅ ꯍꯥꯏꯕ ꯅꯃ ꯃ꯭ꯔꯤꯇ ꯁꯣꯟꯕꯤꯔꯒ ꯔꯤꯙꯤ ꯕꯤꯁꯔꯥꯝ ꯂꯧꯕꯤꯒꯗꯧꯕ ꯑꯣꯏ꯫